ꯊꯝꯃꯛꯄꯅꯦꯕ꯫ ꯍꯧꯖꯤꯛꯅ ꯑꯃꯨꯛ ꯉꯁꯤ CSOꯅ ꯃꯄꯥꯡꯒꯜ ꯀꯟꯅ ꯉꯁꯤ ꯇꯧ ꯉꯝꯃꯤꯁꯦ, ꯀꯣꯀꯣꯃꯤ ꯃꯄꯥꯡꯒꯜ ꯀꯟꯅ ꯇꯧ ꯉꯝꯃꯤꯁꯦ ꯀꯩꯅꯣ ꯈꯪꯕ꯭ꯔꯣ? ꯂꯩꯉꯥꯛ ꯂꯩꯇꯕꯩꯅꯦꯕ꯫ Politician are powerless now. ꯃꯔꯝꯗꯤ ꯀꯩꯅꯣ ꯀꯥꯟꯗ ꯂꯩꯉꯥꯛ ꯂꯩꯔꯝ ꯇꯥꯔꯒꯗꯤ ꯐꯣꯟ ꯇꯧꯔꯛꯀꯅꯦꯕ, ꯏꯌꯥꯝꯕꯒꯤ ꯌꯨꯝꯗ ꯊꯤꯕ ꯂꯥꯛꯀꯅꯦꯕ꯫ ꯂꯥꯛꯑꯣꯏꯗ꯭ꯔꯣ? ꯇꯨꯝꯕ ꯌꯥꯔꯣꯏꯕ꯫ ILPꯗ ꯏꯌꯥꯝꯕ ꯅꯨꯃꯤꯠ ꯀꯌꯥꯅꯤ ꯊꯤ? ꯑꯩꯈꯣꯏ ꯀꯌꯥꯝ ꯂꯣꯠꯂꯦ? ꯊꯥ 3-4 ꯑꯩꯈꯣꯏ ꯌꯨꯝ ꯍꯟꯖꯟꯗꯦ, ꯂꯣꯠꯂꯦ ꯂꯩꯌꯦꯕ ꯑꯩꯈꯣꯏꯀꯣ꯫ ꯂꯩꯉꯥꯛ ꯂꯩꯔꯝ ꯇꯥꯔꯗꯤ ꯃꯁꯤ ꯇꯧꯔꯛꯀꯅꯦꯕ꯫ ꯉꯁꯤ ꯂꯩꯉꯥꯛ ꯂꯩꯇꯕꯅꯤꯅ, ꯄꯣꯂꯤꯇꯤꯁꯤꯌꯟꯁꯤꯡꯁꯦ ꯃꯄꯥꯡꯒꯜ ꯌꯥꯎꯗ꯭ꯔꯕꯅꯤꯅꯀꯣ, CSO ꯃꯌꯥꯝ ꯄꯨꯟꯁꯤꯟꯕꯤꯌꯣꯅ ꯃꯆꯤꯟꯅ ꯍꯥꯏꯖꯕꯩ ꯋꯥꯅꯦꯕ꯫ ꯁꯤꯗ ꯑꯩꯅ ꯍꯧꯖꯤꯛꯀꯤ ꯑꯣꯅꯔꯦꯕꯜ ꯒꯣꯕꯤꯟꯗꯥꯁꯇ ꯑꯩꯅ, ꯇꯥꯃꯣ ꯒꯣꯕꯤꯟꯗꯥꯁꯇ ꯑꯩꯅ ꯕ꯭ꯂꯦꯝ ꯇꯧꯕ ꯋꯥ ꯅꯠꯇꯦꯕ꯫ ꯑꯩꯈꯣꯏꯅ ꯍꯥꯏꯅꯤꯡꯉꯤꯗꯤ ꯀꯩꯅꯣ ꯀꯥꯟꯗ, let us forget, ꯑꯩꯈꯣꯏꯒ CSOꯒ ꯒꯚꯔꯟꯃꯦꯟꯠꯒ ꯇꯨꯅꯔ ꯆꯠꯀꯗꯕꯅꯦ꯫ ꯃꯤꯉꯣꯟꯗꯩ ꯃꯇꯧ ꯇꯝꯃꯣꯕꯀꯣ꯫ ꯇꯧꯔꯒ ꯃꯣꯏ ꯃꯌꯥꯝ ꯄꯨꯂꯞ ꯐꯝꯃꯤꯟꯅꯕ ꯌꯥꯅꯦꯕ꯫ ꯕꯠ then ꯑꯇꯣꯞꯄ ꯑꯦꯡꯒꯜꯗ ꯌꯦꯡꯀꯥꯟꯗ ꯄꯥꯔꯇꯤꯒꯤ ꯌꯨꯅꯤꯠꯁꯤꯡꯗꯣ ꯂꯣꯏ ꯄꯨꯟꯁꯤꯜꯂꯣ, ꯑꯗꯨꯒ ꯅꯣꯏ ꯂꯣꯏꯅꯃꯛ ꯄꯨꯟꯁꯤꯜꯂꯒ ꯂꯩꯀꯥꯏꯒꯤ ꯁꯨꯃꯥꯡ ꯑꯃꯗ ꯅꯠꯇ꯭ꯔꯒ ꯂꯝꯄꯥꯛ ꯑꯃꯗ ꯍꯟꯗꯛꯇꯤ ꯑꯩꯈꯣꯏ ꯏꯟꯗꯤꯌꯥꯒꯤ ꯅꯤꯡꯇꯝꯕꯁꯦ ꯄꯥꯡꯊꯣꯛꯄ ꯑꯣꯏꯅ ꯑꯩꯈꯣꯏ ꯀꯣꯡꯒ꯭ꯔꯦꯁ ꯑꯣꯐꯤꯁꯇ ꯄꯥꯡꯊꯣꯛꯑꯔꯣꯏ, BJP ꯑꯣꯐꯤꯁꯇ ꯄꯥꯡꯊꯣꯛꯑꯔꯣꯏ, NPP ꯑꯣꯐꯤꯁꯇ ꯄꯥꯡꯊꯣꯛꯑꯔꯣꯏ, ꯍꯥ, ꯑꯩꯈꯣꯏ ꯄꯨꯂꯞ ꯉꯁꯤꯗꯤ ꯀꯥꯡꯖꯩꯕꯨꯡꯗ 15 ꯑꯥꯒꯁꯁꯦ ꯁꯦꯂꯦꯕ꯭ꯔꯦꯠ ꯇꯧ ꯇꯥꯔꯦ, ꯅꯠꯇ꯭ꯔꯒ ꯑꯩꯈꯣꯏ ꯀꯩꯅꯣꯁꯦ, ꯔꯤꯄꯕ꯭ꯂꯤꯛ ꯗꯦꯁꯦ 26 ꯖꯅꯋꯥꯔꯤꯁꯦ ꯑꯩꯈꯣꯏ ꯇꯣꯉꯥꯟꯅ ꯁꯦꯂꯦꯕ꯭ꯔꯦꯠ ꯇꯧ ꯇꯥꯔꯦ ꯍꯥꯏꯕꯗ ꯃꯣꯏ ꯉꯝꯒꯗ꯭ꯔꯣ? ꯃꯣꯏ ꯄꯨꯟꯁꯤꯟꯕ ꯉꯝꯒꯗ꯭ꯔꯕ? ꯆꯞ ꯃꯥꯟꯅꯩꯌꯦꯕꯀꯣ꯫ ꯑꯩꯈꯣꯏꯅ ꯉꯝꯃꯛꯇꯕꯗꯣ ꯑꯃꯨꯀꯣ ꯉꯝꯃꯛꯄ ꯌꯥꯏ, CCSK ꯉꯝꯃꯛꯄ ꯌꯥꯏ, CCSK ꯉꯝꯃꯛꯇꯕꯗꯣ ꯑꯩꯈꯣꯏ ꯉꯝꯃꯛꯄ ꯌꯥꯏ꯫ ꯑꯩꯈꯣꯏ ꯃꯌꯥꯝꯅ ꯊꯣꯛꯂꯛꯏꯕ ꯂꯦꯇꯔ, ꯑꯩꯈꯣꯏ ꯃꯌꯥꯝꯅ ꯊꯣꯛꯏꯕ ꯆꯦ ꯆꯥꯡ, ꯑꯗꯒꯤ ꯔꯦꯂꯤꯒꯤ ꯃꯑꯣꯡ, ꯁꯤꯒꯤ ꯃꯑꯣꯡ, ꯑꯗꯒꯤ ꯉꯁꯥꯏꯒꯤ ꯀꯩ ꯍꯥꯏꯅꯤꯀꯣ, ꯋꯥ ꯉꯥꯡꯕꯒꯤ ꯃꯑꯣꯡꯁꯦ ꯌꯦꯡꯉꯀꯥꯟꯗ ꯃꯤꯌꯥꯝ ꯄꯨꯟꯁꯤꯟꯕ ꯄꯨꯟꯁꯤꯟꯗꯕ ꯍꯥꯏꯁꯦ ꯂꯦꯞꯀꯗꯕꯅꯦꯕ꯫ ꯃꯁꯤ ꯄꯥꯜꯂꯤꯕ ꯂꯩꯉꯥꯛꯁꯤ ꯑꯩꯈꯣꯏ ꯂꯩꯕꯥꯛꯀ ꯃꯔꯤ ꯌꯥꯝ ꯐꯅ ꯆꯠꯀꯗꯕ ꯇꯥꯏꯃꯤꯡꯅꯦ꯫ ꯃꯔꯤ ꯐꯅ ꯆꯠꯀꯗꯕ ꯇꯥꯏꯃꯤꯡꯁꯤꯗ ꯀꯅꯥꯒꯨꯝꯕ ꯃꯤꯑꯣꯏ ꯈꯔꯅꯀꯣ, ꯍꯥꯏꯗꯤ ꯃꯤꯡ ꯑꯣꯏꯅꯗꯤ ꯄꯜꯂꯔꯣꯏꯒꯦꯕ, ꯃꯤꯑꯣꯏ ꯈꯔꯅ ꯊꯣꯛꯂꯛꯑꯒ ꯄꯥꯜꯂꯤꯕ ꯂꯩꯉꯥꯛꯁꯤꯒ ꯑꯩꯈꯣꯏꯒ ꯃꯣꯏꯒ ꯇꯣꯉꯥꯟ ꯇꯣꯉꯥꯟꯕ ꯃꯑꯣꯡꯗ ꯆꯠꯅꯕ ꯃꯥꯟꯕꯁꯦ, ꯁꯤ ꯈ꯭ꯋꯥꯏꯗꯒꯤ ꯂꯥꯏꯕꯛ ꯊꯤꯕꯅꯦꯕ꯫ CSOꯁꯤꯡꯅ ꯃꯃꯥꯡ ꯃꯃꯥꯡꯗ ꯃꯤꯇꯤꯡ ꯀꯧꯕ ꯃꯇꯝꯗ ꯑꯩꯈꯣꯏꯒꯤ ꯁꯤꯇꯤꯡ MLAꯁꯤꯡ, ꯑꯗꯒꯤ ꯏꯚꯟ ꯚꯣꯠ ꯂꯦꯞꯀꯗꯕ ꯃꯤ ꯐꯥꯎꯗ ꯀꯧꯔꯒ ꯃꯅꯤꯄꯨꯔꯒꯤ ꯏꯟꯇꯤꯒ꯭ꯔꯤꯇꯤꯒꯤ ꯀꯣꯏꯁꯟꯗ ꯁꯥꯏꯟ ꯇꯧꯍꯜꯂꯒ ꯚꯣꯠ ꯂꯦꯞꯍꯟꯈꯤꯕ ꯐꯥꯎꯕ ꯂꯩꯌꯦꯕꯀꯣ꯫ ꯑꯗꯣ ꯍꯟꯗꯛꯁꯨ, ꯍꯟꯗꯛꯀꯤ ꯏꯔꯥꯡ ꯃꯅꯨꯡꯁꯤꯗ ꯃꯅꯤꯄꯨꯔꯒꯤ ꯐꯣꯔꯗ ꯂꯦꯞꯀꯅꯦꯅ ꯍꯥꯏꯍꯟꯈꯤꯕ ꯂꯩꯌꯦꯕ꯫ ꯑꯗꯣ ꯄꯨꯟꯁꯤꯟꯕꯒꯤ ꯋꯥꯐꯝꯁꯦ ꯑꯩꯈꯣꯏꯔꯣꯝꯗ ꯀꯗꯥꯏꯗꯒꯤ ꯂꯥꯛꯏꯅꯣ? ꯑꯩꯈꯣꯏꯒꯤ ꯇꯧꯔꯤꯕ, ꯑꯩꯈꯣꯏ ꯃꯌꯥꯝꯒꯤ ꯇꯧꯔꯤꯕ ꯃꯌꯥꯝꯁꯤꯗ ꯀꯔꯝꯕ ꯃꯐꯝꯗ, ꯀꯗꯥꯏꯗ, ꯀꯅꯥꯅ ꯀꯥꯎꯟꯇꯔ ꯀꯥꯎꯟꯇꯔ CSO ꯋꯥ ꯉꯥꯡꯕ ꯌꯥꯎꯈ꯭ꯔꯒꯦ, ꯑꯗꯨꯒ ꯀꯅꯥꯅ ꯀꯩꯅꯣ, ꯀꯩ ꯍꯥꯏꯅꯤꯀꯣ, ꯀꯥꯎꯟꯇꯔ ꯑꯦꯖꯤꯇꯦꯁꯟ ꯇꯧꯔꯛꯄ ꯌꯥꯎꯔꯒꯦ, ꯑꯗꯨꯒ ꯂꯨꯞ ꯑꯃꯅ ꯇꯧꯔꯛꯄꯗ ꯀꯔꯝꯕ ꯂꯨꯞꯅ ꯁꯄꯣꯔꯠ ꯇꯧꯗꯕ ꯌꯥꯎꯒꯦ, ꯏꯟꯗꯤꯌꯥ ꯒꯣꯔꯃꯦꯟꯅ ꯑꯩꯈꯣꯏꯕꯨ, ꯑꯩꯈꯣꯏꯒꯤ ꯏꯁꯨꯁꯤꯕꯨ ꯗꯤꯂꯦ ꯇꯧꯅꯤꯡꯗꯅ ꯃꯈꯣꯏꯅ ꯇꯣꯉꯥꯟ ꯇꯣꯉꯥꯟꯕ ꯂꯨꯞ ꯈꯔ ꯏꯟꯚꯥꯏꯠ ꯇꯧꯔꯒ ꯇꯣꯉꯥꯟ ꯇꯣꯉꯥꯟꯕ ꯈꯔ ꯇꯧꯔꯛꯇꯕ, ꯅꯠꯇ꯭ꯔꯒ ꯀꯩꯅꯣꯅ, ꯒꯣꯚꯔꯟꯃꯦꯟꯠꯅ ꯉꯁꯥꯏꯒꯤ ꯁꯤꯒꯤ ꯑꯣꯔꯒꯅꯥꯏꯖꯦꯁꯟꯁꯤꯡꯁꯤꯅ ꯉꯁꯥꯏꯒꯤ ꯃꯄꯥꯡꯒꯜ ꯀꯟꯕꯅꯤ, ꯅꯠꯇ꯭ꯔꯒ ꯃꯣꯏꯅ ꯒꯣꯔꯃꯦꯟꯒꯤ ꯃꯤꯌꯥꯝꯒꯤ ꯃꯦꯟꯗꯦꯠ ꯂꯩꯕꯅꯤ, ꯃꯣꯏꯅ ꯂꯩꯇ꯭ꯔꯤꯕꯅꯦꯅ ꯈꯟꯖꯕꯗꯨꯅ ꯒꯣꯔꯃꯦꯟꯒꯤ ꯋꯥꯈꯜꯅꯦꯕ꯫ ꯑꯗꯨꯗꯤ ꯍꯣꯝꯒꯤ ꯏꯟꯇꯦꯂꯤꯖꯦꯟꯁꯀꯤ ꯄꯣꯠꯅꯦꯕꯀꯣ꯫ ꯁꯤꯗꯩꯗ ꯌꯥꯝꯅ ꯀ꯭ꯋꯦꯁꯅꯦꯕꯜ ꯑꯣꯏꯕ ꯑꯃ ꯊꯣꯛꯇꯦ꯫ ꯍꯥꯟꯅ ꯉꯁꯤ ꯉꯔꯥꯡꯃꯛ ꯀꯩꯅꯣꯗ, ꯀꯪꯂꯥꯗ ꯊꯣꯛꯏꯕ ꯄꯣꯠꯇꯨꯗ MLA, Congress ꯄꯥꯔꯇꯤꯗꯣ ꯃꯥꯏ ꯑꯣꯐꯤꯁꯇꯣ ꯅꯥꯀꯟꯗ ꯂꯩꯔꯕꯅꯦ, ꯃꯥꯏ ꯄꯥꯔꯇꯤ ꯄ꯭ꯔꯁꯤꯗꯦꯟꯗꯣ ꯊꯣꯛꯂꯛꯑꯒ, "ꯏꯃꯥ ꯏꯕꯦꯟꯆꯥ, ꯅꯈꯣꯏ ꯉꯥꯏꯈꯣ, ꯑꯩꯈꯣꯏ ꯂꯩꯔꯤꯅ" ꯍꯥꯏꯒꯗꯕ ꯇꯥꯏꯃꯤꯡꯅꯦꯕ꯫ MLAꯒꯤ, BJPꯒꯤ ꯄ꯭ꯔꯁꯤꯗꯦꯟꯗꯣ ꯊꯣꯛꯂꯛꯑꯒ, "ꯑꯩꯈꯣꯏ ꯂꯩꯔꯤ, ꯅꯣꯏ ꯉꯥꯏꯈꯣ, ꯑꯩꯈꯣꯏ ꯍꯥꯟꯅ ꯊꯦꯡꯅꯅꯤ, ꯑꯩꯈꯣꯏ ꯉꯝꯗ꯭ꯔꯀꯥꯟꯗ ꯅꯣꯏ ꯇꯧ"ꯅ ꯍꯥꯏꯒꯗꯕ ꯇꯥꯏꯃꯤꯡꯅꯦꯕ꯫ ꯑꯗꯨ ꯍꯥꯏꯕꯗꯤ ꯉꯝꯖꯗ꯭ꯔꯒ ꯑꯩꯈꯣꯏꯒꯤ ꯉꯁꯥꯏꯒꯤ ꯀꯩ ꯍꯥꯏꯅꯤ, ꯆꯔꯥ ꯍꯦꯜꯂꯒ ꯁꯦꯀ꯭ꯔꯤꯐꯥꯏꯁ ꯇꯧꯔꯛꯑꯕ, ꯀꯩ ꯍꯥꯏꯅꯤꯀꯣ, ꯖꯦꯜꯗ ꯆꯪꯉꯕ, ꯉꯁꯤꯁꯨ ꯃꯣꯏ ꯑꯩꯈꯣꯏ ꯁꯤꯕ ꯉꯥꯏꯔꯤꯅꯦ꯫ ꯉꯁꯤ ꯑꯩꯈꯣꯏ ꯃꯔꯨꯞ ꯑꯃ ꯊꯧꯔꯤ ꯆꯤꯡꯅꯕꯗ ꯃꯉꯛꯇ ꯂꯝꯕꯤ ꯇꯧꯕꯗ ꯇꯧꯔꯤꯗꯣ, ꯁꯣꯛꯈꯤꯗꯣ ꯌꯦꯡꯉꯣ꯫ ꯉꯔꯥꯡ ꯃꯈꯣꯡ ꯀꯥꯏꯔꯤꯗꯣ ꯁꯤꯔꯝꯕ ꯌꯥꯏꯑꯕ, ꯁꯤꯔꯝꯕ ꯇꯥꯔꯒꯗꯤ ꯑꯗꯨꯒꯤ ꯗꯥꯏꯇꯗꯣ ꯁꯤꯇꯤꯡ MLA ꯃꯌꯥꯝꯅ ꯄꯨ ꯉꯝꯗꯣꯔꯤꯕ꯭ꯔꯕ? ꯑꯗꯨꯗꯤ ꯉꯝꯗ꯭ꯔꯒ ꯑꯩꯈꯣꯏꯗ ꯑꯣꯟꯁꯤꯜꯂꯒ ꯉꯥꯡꯉꯛꯄꯁꯤꯗꯤ ꯀꯩ ꯍꯥꯏꯅꯤꯀꯣ, ꯃꯃꯥꯏꯗ ꯇꯤꯟ ꯁꯤꯠꯆꯤꯟꯖꯕꯒ ꯆꯞ ꯃꯥꯟꯅꯩ ꯍꯥꯏꯅ ꯑꯗꯨꯃꯥꯏꯅ ꯍꯥꯏ꯫ ꯑꯣꯖꯥ ꯁꯥꯟꯇ, ꯅꯥꯀꯜ ꯑꯃꯔꯣꯝꯗ ꯑꯩꯈꯣꯏꯒꯤ ꯑꯣꯖꯥ ꯖꯤꯇꯦꯟꯗ꯭ꯔ ꯅꯤꯉꯣꯝꯕꯅꯗꯤ ꯑꯩꯈꯣꯏꯒꯤ ꯏꯔꯩꯕꯥꯛꯄꯨ ꯅꯨꯡꯁꯤꯕꯒꯤꯗꯃꯛꯇ ꯇꯣꯉꯥꯟ ꯇꯣꯉꯥꯟꯕ ꯁꯤꯚꯤꯜ ꯁꯣꯁꯥꯏꯇꯤ ꯊꯣꯛꯂꯛꯄꯁꯤ ꯃꯁꯤ ꯃꯥꯒꯤ ꯃꯥꯒꯤ ꯑꯅꯤꯡꯕ ꯑꯄꯥꯝꯕꯅꯤ ꯍꯥꯏꯕ ꯋꯥꯔꯣꯜꯕꯨꯗꯤ ꯊꯝꯕꯤꯔꯤ꯫ ꯑꯗꯨꯃꯛꯄꯨ ꯃꯤꯌꯥꯝꯅ, ꯍꯥꯏꯕꯗꯤ ꯑꯩꯈꯣꯏꯒꯤ ꯉꯔꯥꯡ ꯉꯔꯥꯡꯃꯛ ꯉꯁꯤ ꯍꯦꯗꯂꯥꯏꯟ ꯀꯥꯔꯤꯕ ꯁ꯭ꯇꯦꯠꯃꯦꯟꯁꯤ ꯉꯁꯤ ꯑꯩꯈꯣꯏꯒꯤ MLAꯁꯤ ꯈꯛꯇꯪꯅ ꯍꯥꯏꯕ ꯅꯠꯇꯕꯗ, ꯏꯚꯟ ꯁꯤꯚꯤꯂꯤꯌꯟꯁꯤꯡꯅ ꯉꯥꯡꯕꯁꯨ ꯍꯥꯏꯕ ꯁ꯭ꯇꯦꯠꯃꯦꯟꯁꯨ ꯑꯣꯖꯥ ꯁꯥꯟꯇ ꯑꯩꯈꯣꯏ ꯌꯥꯝ ꯇꯣꯏꯅ ꯑꯗꯨꯃꯛ ꯇꯥꯖꯩ꯫ ꯁꯤꯚꯤꯜ ꯁꯣꯁꯥꯏꯇꯤ ꯑꯣꯔꯒꯅꯥꯏꯖꯦꯁꯟꯁꯦ ꯌꯥꯝ ꯌꯥꯝꯃꯟꯈ꯭ꯔꯦ, ꯃꯈꯣꯏꯁꯤ ꯍꯥꯏꯕꯗꯤ ꯒꯣꯜꯗꯤ ꯑꯃꯈꯛꯇꯗꯅꯤ ꯆꯪꯁꯤꯜꯂꯤꯕꯁꯦ, ꯏꯚꯟ ꯍꯧꯖꯤꯛ ꯂꯥꯟꯒꯤ ꯑꯣꯏꯇꯥꯔꯒꯁꯨ, ꯑꯗꯨꯃꯛꯄꯨ ꯃꯤꯌꯥꯝꯒꯤ ꯋꯥꯈꯜꯗ ꯀꯔꯤ ꯍꯥꯏꯅꯤ, ꯃꯤꯁꯀꯟꯁꯦꯞꯁꯟ ꯍꯥꯏꯒꯗ꯭ꯔꯥ, ꯌꯥꯝ ꯌꯥꯝꯃꯕꯅꯤꯅ ꯑꯃꯅ ꯉꯥꯡꯕ ꯑꯃꯅ ꯇꯥꯗꯦ ꯍꯥꯏꯕꯒꯤ ꯋꯥꯈꯜꯗꯁꯨ ꯆꯠꯄꯒꯤ ꯃꯃꯤ ꯑꯃꯈꯛꯁꯨ ꯇꯥꯕ꯫ ꯑꯗꯨꯒꯤ ꯃꯊꯛꯇ ꯍꯥꯏꯔꯤꯕ ꯑꯩꯈꯣꯏꯒꯤ MLAꯁꯤꯅ ꯊꯝꯃꯛꯏꯕ ꯁ꯭ꯇꯦꯠꯃꯦꯟꯁꯤ ꯇꯁꯦꯡꯅꯃꯛ ꯁꯤꯚꯤꯜ ꯁꯣꯁꯥꯏꯇꯤ ꯑꯣꯔꯒꯅꯥꯏꯖꯦꯁꯟꯁꯤ ꯌꯥꯝꯕꯅ ꯃꯔꯝ ꯑꯣꯏꯔꯀꯥꯟꯗ, ꯑꯃꯔꯣꯝꯗ ꯑꯣꯖꯥ ꯖꯤꯇꯦꯟꯗ꯭ꯔꯅ ꯍꯥꯏꯕꯤꯔꯤꯗꯣ, ꯔꯦꯁꯄꯣꯟꯁꯤꯕꯤꯂꯤꯇꯤꯁꯦ ꯃꯈꯣꯏꯗꯒꯤꯗꯤ ꯁꯤꯚꯤꯜ ꯁꯣꯁꯥꯏꯇꯤ ꯑꯣꯔꯒꯅꯥꯏꯖꯦꯁꯟꯅ ꯍꯦꯟꯅ ꯂꯩꯕꯥꯛꯀꯤꯗꯃꯛꯇ ꯔꯦꯁꯄꯣꯟꯁꯤꯕꯤꯂꯤꯇꯤ ꯂꯧꯔꯕ꯭ꯔꯥ ꯍꯥꯏꯕꯒꯤ ꯃꯃꯤ ꯑꯃꯈꯛꯁꯨ ꯇꯥꯔꯤꯕ ꯊꯝꯃꯛꯏꯕ ꯁ꯭ꯇꯦꯠꯃꯦꯟꯁꯤꯅꯗꯤ꯫ ꯃꯁꯤꯒꯤ ꯃꯇꯥꯡꯗ ꯑꯣꯖꯥ ꯁꯥꯟꯇꯒꯤ ꯃꯣꯠꯇ ꯊꯣꯛꯂꯛꯏꯕ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯗ ꯏꯚꯟ ꯄꯣꯂꯤꯇꯤꯁꯥꯏꯁ ꯇꯧꯕ ꯌꯥꯎꯔꯕ꯭ꯔꯥ ꯍꯥꯏꯕꯒꯤ ꯆꯤꯡꯅꯕꯁꯨ ꯃꯤꯌꯥꯝꯗ ꯑꯦꯄ꯭ꯔꯤꯍꯦꯟꯁꯟ ꯂꯩꯇꯕꯁꯨ ꯅꯠꯇꯦ꯫ ꯁꯤꯒꯤ ꯃꯇꯥꯡꯗꯗꯤ ꯑꯣꯖꯥ ꯁꯥꯟꯇꯒꯤ ꯑꯣꯏꯕ ꯋꯥꯔꯣꯜ ꯀꯔꯤ ꯊꯝꯕꯤꯅꯤꯡꯉꯤ? ꯑꯃꯨꯛꯇꯪ ꯊꯝꯕꯤꯌꯨ꯫ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯕꯁꯦ ꯃꯥꯒꯤ ꯔꯣꯜꯁꯦ ꯌꯥꯝ ꯂꯤꯃꯤꯇꯦꯗꯅꯦ꯫ ꯍꯧꯖꯤꯛ ꯀꯣꯀꯣꯃꯤꯅ ꯗꯦꯜꯂꯤ ꯆꯠꯂꯒ ꯁꯣꯏ ꯇꯧꯔ ꯂꯥꯛ ꯌꯥꯄꯣꯟꯇꯦ꯫ ꯀꯣꯀꯣꯃꯤꯅ ꯇꯧꯗꯣꯏꯁꯦ ꯗꯦꯜꯂꯤ ꯆꯠꯂꯒ ꯃꯤꯌꯥꯝꯒꯤ ꯑꯄꯥꯝꯕꯗꯨ ꯐꯣꯡꯗꯣꯛꯑꯃ ꯍꯜꯂꯛꯇꯣꯏꯅꯦꯕꯀꯣ꯫ ꯁꯤꯅꯤ ꯇꯧꯗꯣꯏꯁꯦ꯫ ꯀꯣꯀꯣꯃꯤꯅ ꯃꯤꯌꯥꯝꯒꯤ ꯃꯤꯐꯝ ꯀꯧꯔꯦ, ꯃꯤꯌꯥꯝꯒꯤ ꯑꯄꯥꯝꯕꯗꯨ ꯑꯩꯈꯣꯏꯅ ꯑꯦꯟꯗꯣꯔꯁ ꯇꯧꯔꯦ, ꯂꯧꯔꯦ꯫ ꯑꯗꯨꯒ ꯑꯩꯈꯣꯏꯅ ꯂꯩꯕꯥꯛꯁꯤꯒꯤ ꯂꯣ ꯃꯦꯀꯤꯡ ꯕꯣꯗꯤꯁꯤꯗ ꯄꯨꯁ ꯇꯧꯗꯣꯏꯅꯦꯕ꯫ ꯁꯦ ꯁꯝꯅ ꯍꯥꯏꯔꯕꯗ ꯑꯩꯈꯣꯏꯅ ꯑꯥꯔꯇꯤꯀꯜ ꯑꯃ ꯑꯩꯈꯣꯏꯗ ꯄ꯭ꯔꯣꯕ꯭ꯂꯦꯝ ꯌꯥꯝ ꯑꯣꯏꯔꯦ, ꯑꯗꯨꯒꯤ ꯃꯇꯥꯡꯗ ꯑꯩꯈꯣꯏꯒꯤ CSOꯅ ꯑꯃ ꯍꯥꯏꯕ ꯌꯥꯏ, ꯅꯥꯒꯥꯒꯤ CSOꯅ ꯑꯃ ꯍꯥꯏꯕ ꯌꯥꯏ, ꯏꯟꯗꯤꯖꯤꯅꯁ ꯄꯤꯄꯜ ꯑꯇꯣꯞꯄ CSOꯅ ꯑꯃ ꯍꯥꯏꯕ ꯌꯥꯏ, ꯃꯩꯇꯩ ꯄꯥꯉꯜ CSOꯅ ꯑꯃ ꯍꯥꯏꯔꯛꯄ ꯌꯥꯏꯕ꯫ ꯑꯗꯨ ꯑꯩꯈꯣꯏ ꯃꯌꯥꯝꯒꯤ ꯉꯁꯥꯏꯒꯤꯁꯦ ꯑꯩꯈꯣꯏ ꯃꯌꯥꯝꯁꯦ ꯂꯣꯏ ꯊꯥꯡ ꯇꯦꯟ ꯄꯥꯏꯅ ꯂꯩꯔꯦꯅ ꯈꯜꯂꯁꯦꯕꯀꯣ꯫ ꯑꯜꯇꯤꯃꯦꯠ ꯁꯣꯂꯨꯁꯟꯁꯦ ꯀꯅꯥꯅ ꯄꯨꯔꯛꯇꯣꯏꯅꯣ? ꯀꯣꯀꯣꯃꯤꯒꯤ ꯀꯣꯑꯣꯔꯗꯤꯅꯦꯇꯔꯒ ꯄꯥꯉꯜꯒꯤ ꯂꯤꯗꯔꯒ ꯅꯠꯇ꯭ꯔꯒ ꯅꯥꯒꯥꯒꯤ ꯂꯤꯗꯔꯒ ꯑꯟꯗꯔꯁ꯭ꯇꯦꯟꯗꯤꯡ ꯑꯃ, ꯋꯥꯔꯤ ꯑꯃ ꯁꯥꯟꯅꯕꯗꯤ ꯌꯥꯏꯑꯕ꯫ ꯑꯗꯨꯒꯤ ꯃꯌꯥꯝꯗꯣ ꯄꯣꯂꯤꯇꯤꯀꯦꯜ ꯁ꯭ꯇꯦꯞꯇꯨꯒꯤ ꯒ꯭ꯔꯥꯁꯔꯨꯠꯅꯦꯅ ꯂꯧꯗꯣꯔꯤꯕ꯭ꯔꯕ? ꯑꯗꯩ ꯍꯧꯖꯤꯛ ꯂꯩꯉꯥꯛ ꯁꯦꯝꯕ ꯉꯝꯗꯕꯁꯤꯒꯤ ꯒ꯭ꯔꯥꯁꯔꯨꯠꯁꯦ ꯀꯣꯀꯣꯃꯤꯅ ꯗꯦꯜꯂꯤ ꯆꯠꯂꯒ ꯇꯧꯔꯀꯥꯟꯗ ꯑꯩꯈꯣꯏ ꯂꯩꯉꯥꯛ ꯊꯝꯕꯤꯌꯨ ꯍꯥꯏꯔꯀꯥꯟꯗ ꯂꯩꯉꯥꯛ ꯁꯦꯝꯗꯣꯔꯤꯕ꯭ꯔꯕ? ꯋꯥꯔꯤꯕꯨꯀꯣ꯫ ꯑꯗꯒꯤ ꯍꯧꯖꯤꯛ ꯂꯩꯔꯤꯕ NRCꯒꯤ ꯀꯔꯤꯒꯤ ꯀꯅꯥꯒꯤ ꯃꯌꯥꯝꯁꯦ ꯀꯅꯥꯒꯤ ꯑꯁꯣꯏꯕꯅꯣ ꯃꯌꯥꯝ ꯂꯣꯏ ꯈꯪꯉꯤ ꯀꯩꯅꯣ꯫ ꯃꯇꯝꯗꯨꯗ ꯖꯤꯇꯦꯟꯗ꯭ꯔ ꯅꯤꯉꯣꯝꯕ ꯄꯣꯛꯑꯕ꯭ꯔꯣ? ꯃꯣꯏꯅ ꯄꯣꯂꯤꯇꯤꯛꯁ ꯇꯧꯀꯥꯟꯗ? ꯃꯇꯝꯗꯨꯗ ꯈꯨꯔꯥꯏꯖꯝ ꯑꯊꯧꯕ ꯄꯣꯛꯑꯕ꯭ꯔꯕ? ꯃꯇꯝꯗꯨꯗ ꯁꯥꯟꯇ ꯅꯍꯥꯛꯄꯝ ꯄꯣꯛꯄ꯭ꯔꯣ? ꯖꯣꯟꯁꯟ ꯂꯦꯂꯥꯡꯕꯝ ꯄꯣꯛꯑꯕ꯭ꯔꯕ? ꯁꯨꯅꯤꯜ ꯀꯔꯥꯝ ꯄꯣꯛꯑꯕ꯭ꯔꯣ? ꯀꯅꯥ ꯀꯅꯥ ꯄꯣꯛꯈ꯭ꯔꯒꯦꯕ? ꯍꯥꯏꯕꯤꯌꯣꯕ꯫ ꯐꯣꯛꯁꯀꯤ ꯑꯩꯈꯣꯏ ꯇꯥꯃꯣ ꯃꯍꯤꯝ ꯀꯩꯅꯣ ꯄꯣꯛꯈ꯭ꯔꯕ ꯃꯇꯝꯗ꯫ ꯔꯥꯖꯅꯤꯇꯤꯁꯦ ꯀꯅꯥꯅ ꯇꯧꯒꯦ? ꯑꯩꯈꯣꯏꯅ ꯇꯧꯕ꯭ꯔꯥ? CSOꯅ ꯇꯧꯕ꯭ꯔꯥ? ꯃꯣꯏꯅ ꯇꯧꯕ꯭ꯔꯕ? ꯔꯥꯖꯅꯤꯇꯤ ꯇꯧꯔꯤꯕ ꯀꯥꯡꯕꯨꯗꯨꯅ ꯃꯅꯤꯡꯗ ꯍꯟꯗꯣꯛꯑꯒ ꯅꯨꯡꯉꯥꯏꯅ ꯐꯝꯃꯒ ꯌꯨꯝꯗ ꯂꯩꯒꯦ ꯍꯥꯏꯕ CSO ꯃꯌꯥꯝ ꯂꯝꯕꯤ ꯄꯨꯊꯣꯛꯄ꯫ ꯉꯔꯥꯡ ꯏꯃꯥ ꯑꯅꯤ ꯃꯈꯣꯡ ꯁꯣꯛꯈ꯭ꯔꯦ꯫ ꯃꯔꯤꯜ ꯂꯩꯕ꯭ꯔꯥ? ꯃꯣꯏ ꯍꯣꯁꯄꯤꯇꯥꯜꯗ ꯂꯥꯛꯑ ꯍꯪꯉꯨ ꯂꯥꯎꯅꯦ ꯑꯝꯇ꯫ ꯄꯣꯂꯤꯇꯤꯁꯤꯌꯟ ꯑꯝꯇ ꯍꯪꯉꯨ ꯂꯥꯎ꯫ BJP ꯄꯥꯔꯇꯤꯒꯤ ꯄ꯭ꯔꯁꯤꯗꯦꯟ ꯁꯔꯗꯥꯁꯦ ꯃꯥ ꯂꯥꯛꯑꯒ ꯑꯝꯇ ꯍꯪꯉꯨ ꯂꯥꯎ꯫ ꯃꯥ ꯅꯨꯄꯤ ꯅꯠꯇ꯭ꯔꯣ? ꯅꯤꯉꯣꯜ ꯅꯠꯇ꯭ꯔꯣ? ꯂꯥꯛꯑ ꯍꯪꯉꯨ ꯂꯥꯎꯅꯦ, "ꯏꯃꯥ, ꯅꯪ ꯀꯃꯥꯏꯅ ꯈꯣꯡ ꯁꯣꯛꯏꯅꯣ?" ꯂꯩꯒꯗ꯭ꯔꯣ? ꯃꯊꯧꯅꯥ ꯂꯩꯒꯗ꯭ꯔꯣ ꯍꯧꯖꯤꯛ ꯍꯪꯕꯒꯤ? ꯂꯩꯔꯣꯏ꯫ ꯃꯔꯝꯗꯤ ꯀꯩꯒꯤꯅꯣ? ꯃꯣꯏꯅ ꯃꯣꯏꯒꯤ ꯃꯁꯥꯒꯤ ꯔꯣꯜꯁꯦ ꯊꯨꯒꯥꯏꯔꯀꯥꯟꯗ ꯃꯅꯤꯄꯨꯔ ꯃꯅꯨꯡꯁꯤꯗ ꯑꯣꯔꯒꯅꯥꯏꯖꯦꯁꯟ ꯌꯥꯝ ꯂꯩꯕ ꯂꯩꯇꯕ, ꯅꯃꯥ ꯄꯥꯟꯁꯟ ꯑꯣꯔꯒꯅꯥꯏꯖꯦꯁꯟꯁꯦ ꯀꯅꯥꯅ ꯄꯣꯛꯍꯜꯂꯤꯅꯣ? ꯑꯩꯈꯣꯏꯅ, ꯑꯩ ꯀꯩꯅꯣꯝ ꯍꯥꯏꯒꯦꯕ, ꯌꯥꯝ ꯁꯦꯡꯅ ꯍꯦꯛꯇ ꯍꯥꯏꯅꯁꯦꯕꯀꯣ꯫ ꯌꯨꯠ ꯋꯤꯡ ꯑꯅꯤ ꯑꯍꯨꯝ ꯄꯣꯂꯤꯇꯤꯀꯦꯜ ꯄꯥꯔꯇꯤꯒꯤ ꯂꯣꯏ ꯂꯩ, ꯃꯣꯏꯒꯤ ꯐ꯭ꯔꯟꯇꯦꯜ ꯀꯣ꯫ CSOꯁꯤꯅ ꯄꯨꯔꯥ ꯅ꯭ꯌꯨꯇ꯭ꯔꯦꯜꯅꯤ, ꯋꯥꯔꯤꯕꯨꯕꯀꯣ꯫ ꯑꯗ ꯃꯈꯣꯏꯅ ꯑꯩꯈꯣꯏꯒꯤ CSOꯁꯤꯡꯁꯤꯒ ꯀꯧꯔꯒ ꯐꯝꯃꯤꯟꯅꯔꯀꯥꯟꯗ, ꯃꯤꯌꯥꯝꯅ ꯑꯩꯈꯣꯏꯗ ꯌꯦꯡꯉꯛꯏꯕ ꯃꯤꯠꯌꯦꯡꯁꯦ, ꯑꯩꯈꯣꯏꯒ ꯐꯝꯃꯤꯟꯅꯔꯀꯥꯟꯗ, ꯑꯩꯈꯣꯏꯗ ꯃꯣꯏꯅ ꯌꯦꯡꯉꯤꯕ ꯃꯤꯠꯌꯦꯡꯁꯦ, ꯁꯥꯟꯇꯗꯣ ꯄꯩꯁꯥ ꯄꯥꯏꯈꯠꯈ꯭ꯔꯦ, ꯖꯤꯇꯦꯟꯗ꯭ꯔ ꯄꯩꯁꯥ ꯄꯥꯏꯈꯠꯈ꯭ꯔꯦ, ꯃꯥ ꯑꯗꯨ ꯇꯧꯈ꯭ꯔꯦ, ꯑꯗꯥ ꯇꯧꯈ꯭ꯔꯦ꯫ ꯃꯣꯏꯒꯤ ꯋꯥꯀꯔ, ꯍꯧꯖꯤꯛ ꯍꯦꯛꯇ ꯑꯣꯄꯟꯂꯤ ꯍꯥꯏꯅꯒꯦꯕ, ꯑꯦꯅꯤ MLAꯒꯤ ꯋꯥꯀꯔ, CSO ꯌꯥꯎꯕ ꯑꯃꯈꯛꯇꯪ MLA ꯑꯝꯇ ꯄꯨꯊꯣꯔꯛꯎꯅꯦ, ꯑꯩ ꯍꯌꯦꯡ ꯍꯦꯛꯇ UCMꯒꯤ ꯁꯦꯀ꯭ꯔꯦꯇꯔꯤꯁꯦ ꯑꯩ ꯔꯤꯖꯥꯏꯟ ꯇꯧꯒꯦꯕ꯫ ꯍꯌꯦꯡ ꯍꯦꯛꯇ ꯇꯧꯒꯦ꯫ MLAꯒꯤ ꯋꯥꯀꯔ ꯑꯝꯇ, CSO ꯌꯥꯎꯕ ꯁꯤꯡꯒꯜ ꯋꯥꯀꯔ, ꯃꯤꯌꯥꯝꯒꯤ ꯆꯦꯟꯕ ꯄꯨꯊꯣꯔꯛꯎꯅꯦ꯫ ꯁꯣꯏ ꯂꯩꯔꯣꯏꯕ, ꯈꯪꯕ꯭ꯔꯥ? ꯁꯤꯁꯤꯅ ꯃꯔꯝ ꯑꯣꯏꯔꯀꯥꯟꯗ ꯀꯃꯥꯏꯅ ꯂꯥꯛꯀꯦ ꯍꯥꯏ ꯀꯥꯟꯗ, ꯑꯩꯈꯣꯏꯒꯤꯁꯤꯗ ꯂꯣꯅ ꯀꯅꯥꯅ ꯁꯦꯝꯃꯤꯅꯣ, ꯄ꯭ꯔꯦꯁꯔ ꯒ꯭ꯔꯨꯞꯅ ꯀꯅꯥꯅꯣ, ꯂꯣꯏꯅꯃꯛ ꯃꯤꯛꯁ ꯑꯞ ꯇꯧꯔꯀꯥꯟꯗꯀꯣ, ꯏꯟꯗꯤꯌꯥ ꯒꯣꯔꯃꯦꯟꯅ ꯃꯦꯁꯦꯖ ꯑꯔꯥꯟꯕ ꯑꯃ ꯊꯥꯔꯀꯥꯟꯗ, ꯑꯩꯈꯣꯏꯒꯤ ꯍꯧꯖꯤꯛ ꯂꯩꯔꯤꯕ ꯑꯦꯅꯤ ꯏꯁꯨ, ꯉꯁꯥꯏ ꯏꯌꯥꯝꯕ ꯖꯤꯇꯦꯟꯗ꯭ꯔ ꯍꯥꯏꯕꯤꯔꯦꯅꯀꯣ, ꯃꯀꯣꯛꯇꯒꯤ ꯃꯅꯤꯄꯨꯔꯁꯦ 1947, 49, 1950 ꯁ꯭ꯋꯥꯏꯗꯒꯤ ꯑꯗꯨꯝ ꯏꯁꯨꯒ ꯀꯣꯟꯅꯅ ꯑꯗꯨꯝ ꯂꯥꯛ꯫ ꯑꯩꯈꯣꯏꯗꯤ ꯃꯔꯖꯔꯁꯨ ꯏꯁꯨ ꯑꯃꯅꯦ, ꯑꯩꯈꯣꯏ ꯍꯧꯖꯤꯛꯁꯨ ꯗꯤꯃꯥꯟ ꯇꯧ ꯂꯩꯔꯤꯁꯤꯅꯤ꯫ ꯄ꯭ꯔꯤ ꯃꯔꯖꯔ ꯁ꯭ꯇꯦꯇꯁꯇ ꯍꯟꯖꯤꯟꯕ ꯀꯥꯏꯅ, ꯁ꯭ꯄꯦꯁꯦꯜ ꯁ꯭ꯇꯦꯇꯁ ꯂꯧꯕ, ꯀꯣꯀꯣꯃꯤ ꯗꯤꯃꯥꯟ ꯇꯧ ꯂꯩꯔꯤꯁꯤꯅꯤꯀꯣ꯫ ꯁꯤꯒꯤ ꯃꯌꯥꯝꯁꯤ ꯀ꯭ꯂꯣꯖ ꯇꯧꯕ, ꯏꯟꯗꯤꯌꯥ ꯒꯣꯔꯃꯦꯟꯁꯤꯅ, ꯏꯟꯗꯤꯌꯥꯁꯤꯅ, ꯏꯟꯗꯤꯌꯥꯒꯤ ꯔꯥꯖꯅꯤꯇꯤ ꯇꯧꯕꯁꯤꯡꯁꯤꯅ, ꯄ꯭ꯔꯣꯕ꯭ꯂꯦꯝꯁꯤ ꯀꯩꯅꯣ ꯍꯥꯏꯀꯥꯟꯗ, ꯏꯟꯗꯤꯌꯥꯒꯤ ꯔꯥꯖꯅꯤꯇꯤ ꯇꯧꯕꯁꯤꯡꯁꯤꯅ ꯃꯅꯤꯄꯨꯔꯁꯦ ꯑꯟꯗꯔꯁꯇꯦꯟ ꯇꯧꯗꯕꯤꯗ ꯃꯣꯏꯒꯤ ꯔꯥꯖꯅꯤꯇꯤꯒꯤ ꯐꯤꯔꯥꯟꯗꯣ ꯃꯅꯤꯄꯨꯔꯗ ꯍꯥꯏꯍꯟꯕꯅꯦꯕ꯫ ꯁꯤꯃ ꯅꯝꯕꯔ 1 ꯀꯣ꯫ ꯅꯝꯕꯔ 2ꯗ ꯀꯩꯅꯣ ꯍꯥꯏꯀꯥꯟꯗ, ꯑꯩꯈꯣꯏꯒꯤ ꯔꯥꯖꯅꯤꯇꯤ ꯇꯧꯅꯤꯡꯕ, ꯂꯣ ꯁꯦꯝꯕꯗ ꯌꯥꯎꯅꯤꯡꯕ, ꯄꯣꯂꯤꯇꯤꯛꯁ ꯌꯥꯎꯅꯤꯡꯕ ꯃꯤꯁꯤꯡꯁꯤꯅ ꯃꯁꯥꯒꯤ ꯈꯨꯗꯣꯡꯆꯥꯕ ꯌꯦꯡꯉꯒ ꯃꯤꯒꯤ ꯐꯤꯔꯥꯟ ꯄꯥꯏꯔꯒ, ꯃꯤ ꯐꯤꯔꯥꯟ ꯍꯥꯏꯗꯤ ꯚꯥꯔꯠꯀꯤꯗꯨ ꯅꯠꯇꯦꯀꯣ ꯑꯩꯅ ꯍꯥꯏꯁꯦ, ꯄꯣꯂꯤꯇꯤꯀꯦꯜ ꯄꯥꯔꯇꯤꯗꯨꯒꯤ, ꯃꯅꯤꯄꯨꯔ ꯀꯔꯤꯅꯣ, ꯀꯃꯥꯏꯅ ꯇꯧꯕ ꯂꯝꯅꯣ, ꯒ꯭ꯔꯨꯞ ꯀꯌꯥꯅ ꯈꯨꯟꯗꯥꯏ, 2000 ꯌꯔꯁ ꯀꯃꯥꯏꯅ ꯍꯤꯡꯉꯛꯏ ꯀꯥꯏꯅ ꯀꯔꯤꯝ ꯈꯪꯗꯕ ꯄꯣꯂꯤꯇꯤꯀꯦꯜ ꯄꯥꯔꯇꯤ ꯃꯌꯥꯝꯗꯨꯒ ꯏꯟꯗꯤꯌꯥꯒꯤ ꯗꯤꯕꯂꯞꯃꯦꯟꯒꯤ ꯑꯦꯖꯦꯟꯗꯥꯗ ꯃꯅꯤꯄꯨꯔꯁꯨ ꯌꯥꯎꯔꯒ ꯗꯤꯕꯂꯞ ꯇꯧꯅꯤ ꯈꯜꯂꯀꯥꯟꯗ ꯆꯪꯉꯒ ꯃꯗꯨꯒꯤ ꯐꯤꯔꯥꯟꯗꯨ ꯄꯥꯏꯔ ꯚꯣꯠ ꯂꯦꯞꯄꯅꯦꯕ꯫ ꯍꯧꯖꯤꯛꯅ ꯑꯃꯨꯛ ꯀꯃꯥꯏꯅ ꯇꯧꯒꯦ ꯀꯥꯟꯗ, ꯏꯟꯇꯔꯅꯦꯜ ꯏꯁꯨꯁꯦ ꯌꯥꯝ ꯆꯥꯎꯃꯟꯗꯅ ꯄꯥꯔꯇꯤꯒꯤ ꯄ꯭ꯔꯁꯤꯗꯦꯟ ꯀꯟꯚꯤꯟꯁ ꯇꯧꯕ ꯋꯥꯔꯦ, ꯍꯣꯝ ꯃꯤꯅꯤꯁꯇ꯭ꯔꯤ ꯀꯟꯚꯤꯟꯁ ꯇꯧꯕ ꯋꯥꯔꯦ, ꯏꯟꯇꯦꯂꯤꯖꯦꯟꯁ ꯀꯟꯚꯤꯟꯁ ꯇꯧꯕ ꯋꯥꯔꯦ, ꯑꯥꯔꯃꯤꯗ ꯇꯣꯉꯥꯟ ꯇꯣꯉꯥꯟꯕ ꯃꯦꯁꯦꯖ ꯂꯣꯏ ꯆꯠꯂꯦ꯫ ꯃꯣꯏ ꯃꯁꯥꯃꯛꯀꯤ ꯃꯊꯛꯇꯁꯨ ꯃꯦꯁꯦꯖ ꯇꯣꯉꯥꯟ ꯇꯣꯉꯥꯟꯕ ꯆꯠꯂꯝꯒꯅꯤ꯫ ꯃꯇꯝꯗꯨꯗ ꯃꯤꯅꯤꯁꯇꯔ ꯑꯣꯏꯔꯝꯕ, MLA ꯑꯣꯏꯔꯝꯕ ꯂꯣꯏꯅꯃꯛ ꯏꯐꯣꯡ ꯐꯣꯡꯉꯦꯗꯅꯀꯣ꯫ ꯑꯗꯨ ꯐꯣꯡꯉꯛꯑꯕꯅꯤꯅ ꯍꯧꯖꯤꯛꯇꯤ ꯀꯃꯥꯏꯅ ꯇꯧꯒꯦ ꯍꯥꯏꯅ ꯇꯥꯏꯅꯐꯝꯁꯦ ꯂꯩꯔꯛꯇꯕꯅꯤꯅ, ꯃꯌꯥꯝ ꯄꯨꯟꯁꯤꯟꯕꯤꯔꯣ, ꯑꯩꯈꯣꯏꯁꯨ ꯄꯨꯟꯁꯤꯟꯒꯦ, ꯃꯌꯥꯝ ꯄꯨꯟꯁꯤꯟꯕꯤꯔꯣ, ꯑꯩꯈꯣꯏꯁꯨ ꯄꯨꯟꯁꯤꯟꯒꯦ ꯍꯥꯏꯁꯦꯀꯣ, ꯋꯥꯔꯤꯕꯨꯕꯀꯣ꯫ ꯌꯥꯒꯗ꯭ꯔꯥ ꯑꯝꯇ ꯈꯟꯅꯁꯤꯅꯦ꯫ ꯄꯨꯟꯁꯤꯜꯂꯨ, ꯄꯨꯟꯁꯤꯜꯂꯨ ꯍꯥꯏꯕ ꯑꯣꯔꯒꯅꯥꯏꯖꯦꯁꯟ ꯃꯌꯥꯝ, ꯑꯩꯈꯣꯏ ꯄꯨꯟꯁꯤꯜꯂꯤꯁꯤ ꯍꯥꯏꯕ ꯑꯣꯔꯒꯅꯥꯏꯖꯦꯁꯟ ꯃꯌꯥꯝ, ꯏꯌꯥꯝꯕ ꯖꯤꯇꯦꯟꯗ꯭ꯔ ꯌꯥꯝ ꯀ꯭ꯂꯤꯌꯥꯔ ꯀꯠꯇ ꯍꯥꯏꯈ꯭ꯔꯦꯀꯣ꯫ ꯑꯥꯏꯗꯤꯌꯣꯂꯣꯖꯤꯗ ꯕꯦꯁ ꯇꯧꯕꯅꯦ ꯑꯣꯔꯒꯅꯥꯏꯖꯦꯁꯟꯁꯦ꯫ ꯑꯩꯈꯣꯏꯅ ꯏꯟꯇꯤꯒ꯭ꯔꯤꯇꯤ, UCM ꯑꯃꯨꯛꯀꯣ, ꯀꯣꯀꯣꯃꯤ ꯏꯟꯇꯤꯒ꯭ꯔꯤꯇꯤꯒꯤꯗꯃꯛ ꯄꯨꯟꯕꯅꯤ ꯉꯁꯥꯏꯒꯤꯀꯣ꯫ ꯗꯤꯂꯤꯃꯤꯇꯦꯁꯟꯒꯤꯗꯃꯛ ꯑꯃꯃꯨꯛ ꯄꯨꯟꯕ ꯌꯥꯏ꯫ ILPꯒꯤꯗꯃꯛ ꯑꯩꯈꯣꯏꯒꯤ ꯉꯁꯥꯏ ꯀꯩ ꯍꯥꯏꯇꯥꯔꯦ, ꯑꯩꯈꯣꯏꯒꯤ ꯊꯕꯛ ꯈꯨꯗꯤꯡꯃꯛꯁꯦ ꯃꯥꯒꯤ ꯁꯦꯒꯃꯦꯟ ꯁꯦꯒꯃꯦꯟ ꯂꯣꯏ ꯗꯔꯀꯥꯔ ꯑꯣꯏꯌꯦꯕ꯫ ꯁꯤ ꯃꯔꯛꯁꯤꯗ ꯅꯣꯏꯒꯤꯅ ꯑꯗꯨꯅꯤ, ꯑꯩꯈꯣꯏꯒꯤꯅ ꯑꯗꯥꯅꯤꯅ ꯉꯥꯡꯉꯤꯁꯦ ꯀꯅꯥꯅ ꯉꯥꯡꯉꯤ? CSOꯒꯤ ꯄ꯭ꯔꯁꯤꯗꯦꯟꯁꯤꯡ, CSOꯒꯤ ꯃꯦꯝꯕꯔꯁꯤꯡꯅ ꯉꯥꯡꯕ꯭ꯔꯥ, ꯅꯠꯇ꯭ꯔꯒ ꯉꯁꯥꯏꯒꯤ ꯄꯣꯂꯤꯇꯤꯁꯤꯌꯟꯁꯤꯡꯅ ꯉꯥꯡꯉꯛꯄ꯭ꯔꯥ, ꯅꯠꯇ꯭ꯔꯒ ꯏꯟꯗꯤꯕꯤꯖꯨꯋꯦꯜ ꯄ꯭ꯔꯖꯥꯅ ꯉꯥꯡꯉꯛꯄ꯭ꯔꯥ? ꯉꯥꯡꯉꯛꯏꯁꯦ ꯀꯅꯥ ꯀꯅꯥꯅꯣ? ꯂꯩꯕꯥꯛꯀꯤ ꯔꯣꯜꯗ ꯃꯈꯣꯏ ꯀꯌꯥꯃꯨꯛ, ꯀꯌꯥꯝ ꯊꯋꯥꯏ ꯌꯥꯎꯅ ꯌꯥꯎꯈ꯭ꯔꯦ, ꯃꯣꯏꯒꯤ ꯁꯦꯀ꯭ꯔꯤꯐꯥꯏꯁ ꯀꯔꯤꯅꯣ ꯍꯥꯏꯕꯗꯨ ꯃꯨꯟꯅ ꯌꯦꯡꯕ ꯑꯃ ꯆꯪꯉꯦꯕ꯫ ꯂꯥꯏꯕꯛ ꯌꯥꯝ ꯊꯤꯔꯤꯗꯤ ꯍꯧꯖꯤꯛꯇꯤ ꯁꯣꯁꯤꯌꯦꯜ ꯃꯤꯗꯤꯌꯥꯁꯦ ꯌꯥꯝ ꯐꯖꯅ ꯑꯦꯛꯇꯤꯚ ꯑꯣꯏꯕꯅꯤꯅ, ꯃꯤ ꯑꯃꯒꯤ ꯏꯖꯠꯁꯦ ꯍꯦꯛꯇ, ꯏꯌꯥꯝꯕ ꯖꯤꯇꯦꯟꯗ꯭ꯔ ꯏꯖꯠ, ꯑꯩꯒꯤ ꯏꯖꯠꯁꯦ ꯍꯦꯛꯇ, ꯑꯩ ꯍꯧꯖꯤꯛ ꯉꯥꯡꯉꯤꯁꯦ ꯃꯈꯥꯗ ꯃꯤ 1000ꯃꯨꯛ ꯒ꯭ꯔꯨꯞ ꯑꯃꯗꯒꯤ ꯍꯦꯛꯇ ꯉꯁꯤꯗꯤ ꯁꯥꯟꯇꯗꯣ ꯍꯦꯛꯇ ꯍꯨꯜꯂꯁꯦ ꯍꯥꯏꯔꯒ ꯃꯈꯥꯗ ꯍꯦꯛꯇ ꯍꯥꯏꯅꯤꯡ ꯍꯥꯏꯅꯤꯡꯕ 100, 200 ꯍꯨꯟꯕꯁꯦ ꯌꯥꯝ ꯂꯥꯏꯌꯦꯕ, ꯑꯦꯡꯀꯔꯁꯨ ꯍꯨꯟꯕ ꯌꯥꯝ ꯂꯥꯏꯌꯦꯕꯀꯣ꯫ ꯑꯗꯨꯅ ꯑꯗꯥꯏ ꯖꯒꯥꯗ ꯑꯩꯈꯣꯏꯅ ꯌꯥꯝ ꯌꯦꯡꯉꯨꯕꯩ ꯃꯊꯧ ꯇꯥꯗꯦꯕ꯫ ꯑꯗꯣ ꯂꯥꯏꯕꯛ ꯊꯤꯔꯤꯗꯤ ꯀꯩꯅꯣ ꯍꯥꯏꯀꯥꯟꯗ, ꯉꯁꯤꯃꯛ ꯒꯕꯔꯅꯔꯒꯤ ꯃꯃꯥꯡꯗ ꯇꯧꯔꯤꯕ ꯄ꯭ꯔꯣꯇꯦꯁ, ꯀꯣꯀꯣꯃꯤꯅ ꯃꯅꯤꯄꯨꯔ ꯍꯥꯏꯔꯤꯕ ꯃꯤꯡꯗꯣ ꯃꯈꯣꯏꯅ ꯃꯨꯊꯠꯅꯕ ꯍꯣꯠꯅꯔꯛꯄ, ꯀꯣꯀꯣꯃꯤꯇ ꯅꯠꯇꯅ ꯑꯃꯨꯀꯣ, ꯐꯣꯛꯁ, ꯇꯣꯉꯥꯟ ꯇꯣꯉꯥꯟꯕ ꯃꯌꯥꯝ ꯀꯟꯗꯦꯃꯦꯁꯟ ꯃꯌꯥꯝ ꯄꯣꯛꯂꯛꯏꯁꯤ ꯃꯔꯛꯇ, ꯑꯩꯈꯣꯏꯒꯤ ꯀꯟꯗꯦꯃꯦꯁꯟꯁꯤꯡꯗꯣ ꯑꯩꯅ ꯁꯥꯟꯇꯅ UCMꯗꯒꯤ ꯍꯥꯏꯔꯛꯄ, ꯏꯌꯥꯝꯕ ꯖꯤꯇꯦꯟꯗ꯭ꯔꯅ CCSKꯗꯒꯤ ꯍꯥꯏꯔꯛꯄ, ꯑꯃꯨꯀꯣꯅ ꯃꯥꯒꯤ ꯂꯦꯇꯔ ꯍꯦꯛꯇ ꯍꯥꯏꯔꯛꯄ ꯃꯌꯥꯝꯗꯨꯗ ꯀꯔꯤ ꯈꯦꯠꯅꯕ ꯌꯥꯎꯔꯤꯒꯦ? ꯑꯝꯇ ꯍꯥꯏꯕꯤꯌꯨꯅꯦ꯫ ꯀꯗꯥꯏꯗꯅꯣꯕ ꯃꯣꯏꯅ ꯌꯨꯅꯥꯏꯠ ꯇꯧꯍꯟꯅꯤꯡꯉꯤꯁꯦ? ꯑꯩꯈꯣꯏꯒꯤ ꯑꯥꯏꯗꯤꯌꯣꯂꯣꯖꯤꯁꯤꯗ ꯌꯨꯅꯥꯏꯠ ꯇꯧꯕ꯭ꯔꯥ ꯄꯥꯝꯃꯤꯁꯦ, ꯅꯠꯇ꯭ꯔꯒ ꯑꯩꯈꯣꯏ ꯂꯣꯏꯅꯃꯛ ꯀꯥ ꯑꯃꯗ ꯐꯝꯖꯤꯜꯂꯒ, ꯑꯩꯈꯣꯏꯒꯤ ꯔꯨꯝ ꯑꯃꯗ ꯄꯨꯂꯞ ꯐꯝꯖꯤꯜꯂꯀꯥꯟꯗ, ꯐꯝꯃ ꯂꯩꯔꯀꯥꯟꯗ ꯉꯁꯥꯏꯒꯤ ꯑꯩꯈꯣꯏ ꯃꯌꯥꯝ ꯆꯞ ꯃꯥꯟꯅꯅ ꯑꯩ ꯑꯩꯒꯤ ꯃꯥꯏꯀꯩꯗ, ꯑꯩ ꯑꯩꯒꯤ ꯖꯒꯥꯗ, ꯑꯩ ꯑꯩꯒꯤ ꯂꯩꯀꯥꯏꯗ, ꯑꯩ ꯑꯩꯒꯤ ꯀ꯭ꯂꯕꯅ, ꯑꯩ ꯑꯩꯒꯤ ꯁꯕ ꯀ꯭ꯂꯕ, ꯑꯗꯒꯤ ꯃꯩꯔꯥ ꯄꯥꯏꯕꯤ ꯃꯌꯥꯝꯅ ꯊꯦꯡꯅꯕꯅꯦꯕꯁꯦ꯫ ꯃꯁꯤꯗ ꯉꯁꯤ ꯍꯧꯖꯤꯛꯀꯤ ꯄꯨꯟꯁꯤꯟꯕꯤꯔꯣꯅ ꯍꯥꯏꯔꯤꯕ ꯀꯥꯡꯕꯨꯗꯨ, ꯉꯁꯥꯏꯒꯤ ꯀꯣꯀꯣꯃꯤꯅ ꯀꯧꯈꯤꯕ ꯖꯦꯅꯔꯦꯜ ꯁ꯭ꯇ꯭ꯔꯥꯏꯛꯇꯨꯗ ꯃꯣꯏ ꯊꯣꯛꯂꯛꯇꯕ꯭ꯔꯥ? ꯀꯣꯀꯣꯃꯤ ꯁꯄꯣꯔꯠ ꯇꯧꯈꯤꯗꯕ꯭ꯔꯥ? ꯃꯣꯏ ꯆꯠꯈꯤꯕ꯭ꯔꯥ? ꯃꯣꯏ ꯗꯨꯀꯥꯟ ꯍꯥꯡꯈꯤꯕ꯭ꯔꯕ? ꯃꯤꯌꯥꯝꯒꯤ ꯁꯄꯣꯔꯠꯇꯨ ꯌꯦꯡꯁꯦꯕ꯫ ꯑꯃꯨꯀꯣꯅ ꯉꯁꯤ ꯕꯟ ꯑꯃ ꯀꯧꯔꯛꯄꯗ ꯀꯣꯀꯣꯃꯤ ꯃꯤꯅ ꯊꯣꯛꯑꯒ "ꯑꯩꯈꯣꯏꯗꯤ ꯀꯣꯀꯣꯃꯤꯅꯤ, ꯍꯥꯡꯉꯣꯏ" ꯀꯥꯏꯅ ꯍꯥꯏꯈꯤꯕ ꯂꯩꯖꯥꯠꯂꯕ? ꯑꯗꯨꯒꯨꯝꯕ ꯂꯩꯔꯝ ꯇꯥꯔꯒꯗꯤ ꯄꯨꯟꯁꯤꯜꯂꯣ ꯍꯥꯏꯕꯗꯨ ꯌꯥꯝ ꯆꯨꯝꯃꯦꯕꯀꯣ꯫ ꯑꯗꯨꯗꯤ ꯅꯠꯇꯗꯅ ꯃꯤꯒꯤ ꯃꯅꯤꯄꯨꯔꯒꯤ ꯑꯣꯏꯕ ꯏꯁꯨ ꯃꯌꯥꯝꯗ ꯇꯣꯉꯥꯟ ꯇꯣꯉꯥꯟꯕ ꯑꯣꯔꯒꯅꯥꯏꯖꯦꯁꯟꯅ ꯃꯥꯏ ꯃꯥꯒꯤ ꯃꯁꯜ ꯎꯠꯊꯣꯔꯛꯑꯀꯥꯟꯗ, ꯊꯥꯗꯣꯔꯛꯑꯀꯥꯟꯗ ꯉꯁꯥꯏꯒꯤ ꯏꯁꯨꯗꯨꯒꯤ ꯃꯇꯥꯡꯗ ꯊꯦꯡꯅꯔꯛꯄꯅꯦꯕ꯫ ꯋꯥꯔꯤ ꯁꯥꯟꯅꯕ ꯃꯇꯝꯗꯁꯨ ꯒꯚꯔꯟꯃꯦꯟ ꯑꯣꯐ ꯏꯟꯗꯤꯌꯥꯅ ꯑꯩꯈꯣꯏꯗ ꯂꯤꯂꯥ ꯁꯥꯟꯅꯩꯁꯦꯀꯣ, ꯀꯅꯥꯅꯣ ꯏꯟꯚꯥꯏꯠ ꯇꯧꯗꯣꯏꯁꯦ? ꯀꯨꯀꯤꯅꯐꯥꯎ ꯁꯥꯟꯅꯈꯠꯂꯛꯑꯦꯕ꯫ ꯉꯁꯥꯏꯒꯤ ꯀꯩ ꯍꯥꯏꯅꯤꯀꯣ, ꯂꯤꯖꯤꯇꯤꯃꯦꯠ ꯑꯣꯏꯕ, ꯃꯤꯌꯥꯝꯒꯤ ꯃꯦꯟꯗꯦꯠ ꯂꯩꯕ CSOꯗꯨ ꯂꯥꯛꯇꯥꯔꯗꯤ ꯑꯩꯈꯣꯏ ꯋꯥꯔꯤ ꯁꯥꯅꯤ ꯍꯥꯏꯔꯦꯀꯣ꯫ ꯃꯤꯌꯥꯝꯒꯤ ꯃꯦꯟꯗꯦꯠ ꯍꯥꯏꯁꯦ ꯀꯩꯅꯣ? ꯑꯩꯈꯣꯏ ꯁꯤꯗ ꯂꯩꯔꯤꯕ CCSKꯅ ꯉꯁꯤ ꯐꯥꯎꯗ ꯏꯁꯨ ꯀꯌꯥ ꯃꯊꯟꯇ ꯃꯔꯅꯥꯏ ꯑꯣꯔꯒꯅꯥꯏꯖꯦꯁꯟꯅ ꯄꯨꯔꯒ ꯃꯌꯥꯝ ꯇꯧꯈ꯭ꯔꯦ꯫ ꯗꯦꯁꯥꯝꯅ ꯁꯥꯇ꯭ꯔꯒꯤ ꯏꯍꯧꯗ ꯃꯌꯥꯝ ꯑꯃ ꯇꯧꯈ꯭ꯔꯦ, ꯑꯦꯝꯁꯨꯒꯤ ꯃꯌꯥꯝ ꯑꯃ ꯇꯧꯈ꯭ꯔꯦ꯫ ꯁꯤꯗ ꯂꯩꯔꯤꯕ ꯑꯣꯔꯒꯅꯥꯏꯖꯦꯁꯟ ꯃꯌꯥꯝꯁꯦ ꯀꯣꯇꯨꯒꯨꯝꯕ ꯑꯗꯒꯤ ꯀꯩꯅꯣꯒꯨꯝꯕ ꯅꯠꯇꯦꯕ, ꯉꯁꯥꯏꯒꯤ ꯀꯩ ꯍꯥꯏꯅꯤꯀꯣ, ITLFꯀꯨꯝꯕ ꯑꯣꯔꯒꯅꯥꯏꯖꯦꯁꯟ ꯅꯠꯇꯦꯕ꯫ ꯖꯁ ꯃꯤꯌꯥꯝꯒꯤ ꯃꯔꯛꯇ ꯁꯦꯄꯔꯦꯇꯤꯁ ꯑꯦꯖꯦꯟꯗꯥ ꯄꯨꯔꯛꯑꯒ ꯃꯤꯉꯣꯟꯗ ꯀꯩ ꯍꯥꯏꯅꯤꯀꯣ, ꯏꯅꯤꯃꯤꯇꯤ ꯐ꯭ꯌꯨꯑꯦꯜ ꯇꯧꯕ ꯑꯗꯨꯒꯨꯝꯕ ꯑꯣꯔꯒꯅꯥꯏꯖꯦꯁꯟ ꯑꯝꯇ ꯅꯠꯇꯦꯕ꯫ ꯉꯁꯤ ꯐꯥꯎꯗ ꯂꯩꯔꯝꯒꯅꯤ ꯑꯩꯈꯣꯏꯒꯤ ꯄ꯭ꯔꯦꯁꯇꯁꯨ ꯀꯩꯗꯁꯨ ꯃꯤ ꯃꯌꯥꯝ ꯑꯃꯀꯣ, ꯑꯩꯈꯣꯏꯅ ꯂꯦꯇꯔ ꯍꯦꯗꯇ ꯑꯩꯈꯣꯏꯒꯤ ꯊꯣꯛꯈꯤꯕ ꯄ꯭ꯔꯦꯁ ꯅꯣꯠ ꯃꯌꯥꯝ ꯑꯗꯒꯤ ꯁ꯭ꯇꯦꯠꯃꯦꯟ ꯃꯌꯥꯝ ꯑꯁꯦ ꯂꯣꯏꯅꯃꯛ ꯃꯤꯌꯥꯝꯅ ꯃꯁꯤ ꯄꯥꯁꯜꯂꯒ ꯁ꯭ꯇꯗꯤ ꯇꯧꯑꯣꯕ꯫ ꯀꯔꯝꯕ ꯑꯣꯔꯒꯅꯥꯏꯖꯦꯁꯟꯅ ꯀꯔꯝꯕ ꯑꯣꯔꯒꯅꯥꯏꯖꯦꯁꯟꯒꯤ ꯑꯦꯒꯦꯟꯁꯇ ꯉꯁꯤ ꯐꯥꯎꯗ ꯌꯥꯗꯕ ꯃꯑꯣꯡꯗ, ꯅꯨꯡꯉꯥꯏꯔꯣꯏꯗꯕ ꯃꯑꯣꯡꯗ ꯋꯥ ꯉꯥꯡꯕ ꯌꯥꯎꯈ꯭ꯔꯒꯦꯕ? ꯏꯟꯗꯤꯌꯥ ꯒꯣꯔꯃꯦꯟꯅ ꯏꯁꯨꯁꯦ ꯂꯣꯏꯁꯤꯟꯅꯤꯡꯗꯕꯒꯤ ꯃꯥ ꯏꯟꯚꯥꯏꯠ ꯇꯧ, ꯑꯗꯨ ꯏꯟꯚꯥꯏꯠ ꯇꯧ ꯍꯥꯏꯅ ꯍꯥꯏꯕ ꯋꯥꯅꯤ꯫ ꯔꯤꯄ꯭ꯔꯖꯦꯟꯇꯦꯁꯟꯅꯤ ꯁꯤꯗꯤꯀꯣ꯫ ꯍꯧꯖꯤꯛ ꯌꯥꯝ ꯁꯝꯅ ꯍꯥꯏꯔꯕꯗ, ꯏꯟꯗꯤꯌꯥꯒꯤ ꯏꯂꯦꯛꯇꯣꯔꯦꯜ ꯔꯣꯜꯗ ꯏꯂꯦꯛꯁꯟꯗ ꯌꯥꯎꯕ ꯌꯥꯕ ꯃꯦꯟꯗꯦꯇꯦꯗ ꯄꯣꯂꯤꯇꯤꯀꯦꯜ ꯄꯥꯔꯇꯤ, ꯃꯁꯥꯒꯤ ꯐꯤꯔꯥꯟ ꯄꯤꯔꯕ, ꯃꯥꯔꯀꯥ ꯄꯤꯔꯕ ꯄꯣꯂꯤꯇꯤꯀꯦꯜ ꯄꯥꯔꯇꯤꯁꯤꯡꯁꯦ ꯃꯣꯏ ꯂꯣꯏ ꯄꯨꯟꯁꯤꯜꯂꯒ 15 ꯑꯥꯒꯁꯇ ꯃꯣꯏ ꯀꯩꯅꯣꯗ, ꯀꯥꯡꯖꯩꯕꯨꯡꯗ 15 ꯑꯥꯒꯁ ꯁꯦꯂꯦꯕ꯭ꯔꯦꯠ ꯇꯧꯁꯦ ꯍꯥꯏꯕꯗ ꯃꯣꯏ ꯌꯥꯔꯛꯀꯗ꯭ꯔꯣ? ꯁꯔꯀꯥꯔ ꯃꯅꯨꯡꯗꯗꯤ ꯁ꯭ꯄꯤꯀꯔꯅ ꯁꯤꯟꯕꯅꯤꯅ ꯃꯣꯏ ꯄꯨꯂꯞ ꯐꯝꯃꯒ ꯁꯦꯂꯦꯕ꯭ꯔꯦꯠ ꯇꯧꯕ ꯌꯥꯅꯦꯕ, ꯈꯨꯕꯥꯛ ꯈꯨꯕ ꯌꯥꯅꯤ꯫ ꯑꯗꯨꯒꯤ ꯁ꯭ꯇꯦꯠꯀꯤ ꯂꯩꯕ ꯃꯦꯁꯤꯅꯔꯤ ꯃꯌꯥꯝ ꯑꯃ, ꯑꯗꯒꯤ ꯅ꯭ꯌꯨꯀ꯭ꯂꯤꯌꯔ ꯋꯦꯄꯟ, ꯑꯗꯩ ꯑꯇꯩ ꯑꯇꯩ ꯃꯌꯥꯝ ꯔꯤꯄꯕ꯭ꯂꯤꯛ ꯗꯦꯁꯦ ꯁꯦꯂꯦꯕ꯭ꯔꯦꯠ ꯇꯧꯔꯒ ꯃꯣꯏ ꯃꯌꯥꯝ ꯄꯨꯂꯞ ꯐꯝꯃꯤꯟꯅꯕ ꯌꯥꯅꯦꯕ꯫ ꯕꯠ then ꯑꯇꯣꯞꯄ ꯑꯦꯡꯒꯜꯗ ꯌꯦꯡꯀꯥꯟꯗ ꯄꯥꯔꯇꯤꯒꯤ ꯌꯨꯅꯤꯠꯁꯤꯡꯗꯣ ꯂꯣꯏ ꯄꯨꯟꯁꯤꯜꯂꯣ, ꯑꯗꯨꯒ ꯅꯣꯏ ꯂꯣꯏꯅꯃꯛ ꯄꯨꯟꯁꯤꯜꯂꯒ ꯂꯩꯀꯥꯏꯒꯤ ꯁꯨꯃꯥꯡ ꯑꯃꯗ ꯅꯠꯇ꯭ꯔꯒ ꯂꯝꯄꯥꯛ ꯑꯃꯗ ꯍꯟꯗꯛꯇꯤ ꯑꯩꯈꯣꯏ ꯏꯟꯗꯤꯌꯥꯒꯤ ꯅꯤꯡꯇꯝꯕꯁꯦ ꯄꯥꯡꯊꯣꯛꯄ ꯑꯣꯏꯅ ꯑꯩꯈꯣꯏ ꯀꯣꯡꯒ꯭ꯔꯦꯁ ꯑꯣꯐꯤꯁꯇ ꯄꯥꯡꯊꯣꯛꯑꯔꯣꯏ, BJP ꯑꯣꯐꯤꯁꯇ ꯄꯥꯡꯊꯣꯛꯑꯔꯣꯏ, NPP ꯑꯣꯐꯤꯁꯇ ꯄꯥꯡꯊꯣꯛꯑꯔꯣꯏ, ꯑꯩꯈꯣꯏ ꯄꯨꯂꯞ ꯉꯁꯤꯗꯤ ꯀꯥꯡꯖꯩꯕꯨꯡꯗ 15 ꯑꯥꯒꯁꯁꯦ ꯁꯦꯂꯦꯕ꯭ꯔꯦꯠ ꯇꯧ ꯇꯥꯔꯦ, ꯅꯠꯇ꯭ꯔꯒ ꯑꯩꯈꯣꯏ ꯀꯩꯅꯣꯁꯦ, ꯔꯤꯄꯕ꯭ꯂꯤꯛ ꯗꯦꯁꯦ 26 ꯖꯅꯋꯥꯔꯤꯁꯦ ꯑꯩꯈꯣꯏ ꯇꯣꯉꯥꯟꯅ ꯁꯦꯂꯦꯕ꯭ꯔꯦꯠ ꯇꯧ ꯇꯥꯔꯦ ꯍꯥꯏꯕꯗ ꯃꯣꯏ ꯉꯝꯒꯗ꯭ꯔꯣ? ꯃꯣꯏ ꯄꯨꯟꯁꯤꯟꯕ ꯉꯝꯒꯗ꯭ꯔꯕ? ꯆꯞ ꯃꯥꯟꯅꯩꯕꯀꯣ꯫ ꯑꯩꯈꯣꯏꯅ ꯉꯝꯃꯛꯇꯕꯗꯣ ꯑꯃꯨꯀꯣ ꯉꯝꯃꯛꯄ ꯌꯥꯏ, CCSK ꯉꯝꯃꯛꯄ ꯌꯥꯏ, CCSK ꯉꯝꯃꯛꯇꯕꯗꯣ ꯑꯩꯈꯣꯏ ꯉꯝꯃꯛꯄ ꯌꯥꯏ꯫ ꯑꯩꯈꯣꯏ ꯃꯌꯥꯝꯅ ꯊꯣꯛꯂꯛꯏꯕ ꯂꯦꯇꯔ, ꯑꯩꯈꯣꯏ ꯃꯌꯥꯝꯅ ꯊꯣꯛꯏꯕ ꯆꯦ ꯆꯥꯡ, ꯑꯗꯒꯤ ꯔꯦꯂꯤꯒꯤ ꯃꯑꯣꯡ, ꯁꯤꯒꯤ ꯃꯑꯣꯡ, ꯑꯗꯒꯤ ꯉꯁꯥꯏꯒꯤ ꯀꯩ ꯍꯥꯏꯅꯤꯀꯣ, ꯋꯥ ꯉꯥꯡꯕꯒꯤ ꯃꯑꯣꯡꯁꯦ ꯌꯦꯡꯉꯀꯥꯟꯗ ꯃꯤꯌꯥꯝ ꯄꯨꯟꯁꯤꯟꯕ ꯄꯨꯟꯁꯤꯟꯗꯕ ꯍꯥꯏꯁꯦ ꯂꯦꯞꯀꯗꯕꯅꯦꯕ꯫ ꯃꯁꯤ ꯄꯥꯜꯂꯤꯕ ꯂꯩꯉꯥꯛꯁꯤ ꯑꯩꯈꯣꯏ ꯂꯩꯕꯥꯛꯀ ꯃꯔꯤ ꯌꯥꯝ ꯐꯅ ꯆꯠꯀꯗꯕ ꯇꯥꯏꯃꯤꯡꯅꯦ꯫ ꯃꯔꯤ ꯐꯅ ꯆꯠꯀꯗꯕ ꯇꯥꯏꯃꯤꯡꯁꯤꯗ ꯀꯅꯥꯒꯨꯝꯕ ꯃꯤꯑꯣꯏ ꯈꯔꯅꯀꯣ, ꯍꯥꯏꯗꯤ ꯃꯤꯡ ꯑꯣꯏꯅꯗꯤ ꯄꯜꯂꯔꯣꯏꯒꯦꯕ, ꯃꯤꯑꯣꯏ ꯈꯔꯅ ꯊꯣꯛꯂꯛꯑꯒ ꯄꯥꯜꯂꯤꯕ ꯂꯩꯉꯥꯛꯁꯤꯒ ꯑꯩꯈꯣꯏꯒ ꯃꯣꯏꯒ ꯇꯣꯉꯥꯟ ꯇꯣꯉꯥꯟꯕ ꯃꯑꯣꯡꯗ ꯆꯠꯅꯕ ꯃꯥꯟꯕꯁꯦ, ꯁꯤ ꯈ꯭ꯋꯥꯏꯗꯒꯤ ꯂꯥꯏꯕꯛ ꯊꯤꯕꯅꯦꯕ꯫ CSOꯁꯤꯡꯅ ꯃꯃꯥꯡ ꯃꯃꯥꯡꯗ ꯃꯤꯇꯤꯡ ꯀꯧꯕ ꯃꯇꯝꯗ ꯑꯩꯈꯣꯏꯒꯤ ꯁꯤꯇꯤꯡ MLAꯁꯤꯡ, ꯑꯗꯒꯤ ꯏꯚꯟ ꯚꯣꯠ ꯂꯦꯞꯀꯗꯕ ꯃꯤ ꯐꯥꯎꯗ ꯀꯧꯔꯒ ꯃꯅꯤꯄꯨꯔꯒꯤ ꯏꯟꯇꯤꯒ꯭ꯔꯤꯇꯤꯒꯤ ꯀ꯭ꯋꯦꯁꯟꯗ ꯁꯥꯏꯟ ꯇꯧꯍꯜꯂꯒ ꯚꯣꯠ ꯂꯦꯞꯍꯟꯈꯤꯕ ꯐꯥꯎ ꯂꯩꯌꯦꯕꯀꯣ꯫ ꯑꯗꯣ ꯍꯟꯗꯛꯁꯨ, ꯍꯟꯗꯛꯀꯤ ꯏꯔꯥꯡ ꯃꯅꯨꯡꯁꯤꯗ ꯃꯅꯤꯄꯨꯔꯒꯤ 4ꯗ ꯂꯦꯞꯀꯅꯦꯅ ꯍꯥꯏꯍꯟꯈꯤꯕ ꯂꯩꯌꯦꯕ꯫ ꯑꯗꯣ ꯄꯨꯟꯁꯤꯟꯕꯒꯤ ꯋꯥꯐꯝꯁꯦ ꯑꯩꯈꯣꯏꯔꯣꯝꯗ ꯀꯗꯥꯏꯗꯒꯤ ꯂꯥꯛꯏꯅꯣ? ꯑꯩꯈꯣꯏꯒꯤ ꯇꯧꯔꯤꯕ, ꯑꯩꯈꯣꯏ ꯃꯌꯥꯝꯒꯤ ꯇꯧꯔꯤꯕ ꯃꯌꯥꯝꯁꯤꯗ ꯀꯔꯝꯕ ꯃꯐꯝꯗ, ꯀꯗꯥꯏꯗ, ꯀꯅꯥꯅ ꯀꯥꯎꯟꯇꯔ CSO ꯋꯥ ꯉꯥꯡꯕ ꯌꯥꯎꯈ꯭ꯔꯒꯦ? ꯑꯗꯨꯒ ꯀꯅꯥꯅ ꯀꯩꯅꯣ, ꯀꯩ ꯍꯥꯏꯅꯤꯀꯣ, ꯀꯥꯎꯟꯇꯔ ꯑꯦꯖꯤꯇꯦꯁꯟ ꯇꯧꯔꯛꯄ ꯌꯥꯎꯔꯒꯦ? ꯑꯗꯨꯒ ꯂꯨꯞ ꯑꯃꯅ ꯇꯧꯔꯛꯄꯗ ꯀꯔꯝꯕ ꯂꯨꯞꯅ ꯁꯄꯣꯔꯠ ꯇꯧꯗꯕ ꯌꯥꯎꯒꯦ? ꯏꯟꯗꯤꯌꯥ ꯒꯣꯔꯃꯦꯟꯅ ꯑꯩꯈꯣꯏꯕꯨ, ꯑꯩꯈꯣꯏꯒꯤ ꯏꯁꯨꯁꯤꯕꯨ ꯗꯤꯂꯦ ꯇꯧꯅꯤꯡꯗꯅ ꯃꯈꯣꯏꯅ ꯇꯣꯉꯥꯟ ꯇꯣꯉꯥꯟꯕ ꯂꯨꯞ ꯈꯔ ꯏꯟꯚꯥꯏꯠ ꯇꯧꯔꯒ ꯇꯣꯉꯥꯟ ꯇꯣꯉꯥꯟꯕ ꯈꯔ ꯇꯧꯔꯛꯇꯕ, ꯅꯠꯇ꯭ꯔꯒ ꯀꯩꯅꯣꯅ, ꯒꯣꯚꯔꯟꯃꯦꯟꯅ ꯉꯁꯥꯏꯒꯤ ꯁꯤꯒꯤ ꯑꯣꯔꯒꯅꯥꯏꯖꯦꯁꯟꯁꯤꯡꯁꯤꯅ ꯉꯁꯥꯏꯒꯤ ꯃꯄꯥꯡꯒꯜ ꯀꯟꯕꯅꯤ, ꯅꯠꯇ꯭ꯔꯒ ꯃꯣꯏꯅ ꯒꯣꯔꯃꯦꯟꯒꯤ ꯃꯤꯌꯥꯝꯒꯤ ꯃꯦꯟꯗꯦꯠ ꯂꯩꯕꯅꯤ, ꯃꯣꯏꯅ ꯂꯩꯇ꯭ꯔꯤꯕꯅꯦꯅ ꯈꯟꯖꯕꯗꯨꯅ ꯒꯣꯔꯃꯦꯟꯒꯤ ꯋꯥꯈꯜꯅꯦꯕ꯫ ꯑꯗꯨꯗꯤ ꯍꯣꯝꯒꯤ ꯏꯟꯇꯦꯂꯤꯖꯦꯟꯁꯀꯤ ꯄꯣꯠꯅꯦꯕꯀꯣ꯫ ꯁꯤꯗꯩꯗ ꯌꯥꯝꯅ ꯀ꯭ꯋꯦꯁꯅꯦꯕꯜ ꯑꯣꯏꯕ ꯑꯃ ꯊꯣꯛꯇꯦ꯫ ꯍꯥꯟꯅ ꯉꯁꯤ ꯉꯔꯥꯡꯃꯛ ꯀꯩꯅꯣꯗ, ꯀꯪꯂꯥꯗ ꯊꯣꯛꯏꯕ ꯄꯣꯠꯇꯨꯗ MLA, Congress ꯄꯥꯔꯇꯤꯗꯣ ꯃꯥꯏ ꯑꯣꯐꯤꯁꯇꯣ ꯅꯥꯀꯟꯗ ꯂꯩꯔꯕꯅꯦ꯫ ꯃꯥꯏ ꯄꯥꯔꯇꯤ ꯄ꯭ꯔꯁꯤꯗꯦꯟꯗꯣ ꯊꯣꯛꯂꯛꯑꯒ, "ꯏꯃꯥ ꯏꯕꯦꯟꯆꯥ, ꯅꯈꯣꯏ ꯉꯥꯏꯈꯣ, ꯑꯩꯈꯣꯏ ꯂꯩꯔꯤꯅ" ꯍꯥꯏꯒꯗꯕ ꯇꯥꯏꯃꯤꯡꯅꯦꯕ꯫ MLAꯒꯤ, BJPꯒꯤ ꯄ꯭ꯔꯁꯤꯗꯦꯟꯗꯣ ꯊꯣꯛꯂꯛꯑꯒ, "ꯑꯩꯈꯣꯏ ꯂꯩꯔꯤ, ꯅꯣꯏ ꯉꯥꯏꯈꯣ, ꯑꯩꯈꯣꯏ ꯍꯥꯟꯅ ꯊꯦꯡꯅꯅꯤ, ꯑꯩꯈꯣꯏ ꯉꯝꯗ꯭ꯔꯀꯥꯟꯗ ꯅꯣꯏ ꯇꯧ"ꯅ ꯍꯥꯏꯒꯗꯕ ꯇꯥꯏꯃꯤꯡꯅꯦꯕ꯫ ꯑꯗꯨ ꯍꯥꯏꯕꯗꯤ ꯉꯝꯖꯗ꯭ꯔꯒ ꯑꯩꯈꯣꯏꯒꯤ ꯉꯁꯥꯏꯒꯤ ꯀꯩ ꯍꯥꯏꯅꯤ, ꯆꯔꯥ ꯍꯦꯜꯂꯒ ꯁꯦꯀ꯭ꯔꯤꯐꯥꯏꯁ ꯇꯧꯔꯛꯑꯕ, ꯀꯩ ꯍꯥꯏꯅꯤꯀꯣ, ꯖꯦꯜꯗ ꯆꯪꯉꯕ, ꯉꯁꯤꯁꯨ ꯃꯣꯏ ꯑꯩꯈꯣꯏ ꯁꯤꯕ ꯉꯥꯏꯔꯤꯅꯦ꯫ ꯉꯁꯤ ꯑꯩꯈꯣꯏ ꯃꯔꯨꯞ ꯑꯃ ꯊꯧꯔꯤ ꯆꯤꯡꯅꯕꯗ ꯃꯉꯛꯇ ꯂꯝꯕꯤ ꯇꯧꯕꯗ ꯇꯧꯔꯤꯗꯣ, ꯁꯣꯛꯈꯤꯗꯣ ꯌꯦꯡꯉꯣ꯫ ꯉꯔꯥꯡ ꯃꯈꯣꯡ ꯀꯥꯏꯔꯤꯗꯣ ꯁꯤꯔꯝꯕ ꯌꯥꯏꯑꯕ, ꯁꯤꯔꯝꯕ ꯇꯥꯔꯒꯗꯤ ꯑꯗꯨꯒꯤ ꯗꯥꯏꯇꯗꯣ ꯁꯤꯇꯤꯡ MLA ꯃꯌꯥꯝꯅ ꯄꯨ ꯉꯝꯗꯣꯔꯤꯕ꯭ꯔꯕ? ꯑꯗꯨꯗꯤ ꯉꯝꯗ꯭ꯔꯒ ꯑꯩꯈꯣꯏꯗ ꯑꯣꯟꯁꯤꯜꯂꯒ ꯉꯥꯡꯉꯛꯄꯁꯤꯗꯤ ꯀꯩ ꯍꯥꯏꯅꯤꯀꯣ, ꯃꯃꯥꯏꯗ ꯇꯤꯟ ꯁꯤꯠꯆꯤꯟꯖꯕꯒ ꯆꯞ ꯃꯥꯟꯅꯩ ꯍꯥꯏꯅ ꯑꯗꯨꯃꯥꯏꯅ ꯍꯥꯏꯇꯥꯕꯅꯤꯅꯦ꯫ Okay, thank you very much. ꯂꯥꯛꯆꯒꯦ꯫ ꯑꯣꯖꯥ ꯁꯥꯟꯇ, ꯑꯩꯈꯣꯏꯒꯤ ꯀꯣꯀꯣꯃꯤꯅ ꯊꯝꯕꯒꯤ ꯋꯥꯔꯣꯜꯒꯤ ꯃꯇꯨꯡ ꯏꯟꯅ ꯉꯔꯥꯡ ꯇꯧꯔꯤꯕ ꯑꯦꯖꯤꯇꯦꯁꯟꯗꯨꯅ ꯑꯔꯣꯏꯕ ꯑꯣꯏꯔꯣꯏ, ꯃꯗꯨ ꯁꯦꯔꯤꯁꯇ ꯑꯗꯨꯝ ꯆꯪꯁꯤꯟꯒꯅꯤ ꯍꯥꯏꯕ ꯋꯥꯔꯣꯜꯁꯨ ꯊꯝꯕꯤꯔꯤ꯫ ꯑꯗꯨꯃꯛꯄꯨ ꯅꯍꯥꯟ ꯃꯦꯒꯤ ꯇꯥꯡ 3ꯗ ꯂꯧꯕ ꯄꯣꯏꯟ 10ꯗꯨꯗꯒꯤ ꯄ꯭ꯔꯥꯏꯌꯣꯔꯤꯇꯤꯁꯦ ꯍꯦꯟꯅ ꯅꯍꯥꯟꯒꯤ ꯑꯩꯈꯣꯏꯒꯤ ꯃꯅꯤꯄꯨꯔ ꯃꯨꯊꯠꯄꯒꯤ ꯏꯁꯨꯁꯤꯅ ꯃꯔꯝ ꯑꯣꯏꯔꯀꯥꯟꯗ ꯒꯣꯚꯔꯅꯔꯅ ꯃꯤꯌꯥꯝꯗ ꯂꯥꯜꯂꯦ ꯍꯥꯏꯖꯕ, ꯑꯦꯄꯣꯂꯣꯖꯤ ꯇꯧꯕ, ꯑꯗꯨꯗ ꯅꯠꯇꯅ ꯑꯣꯐꯤꯁꯤꯌꯦꯜꯁꯤꯡ ꯍꯥꯏꯔꯤꯕ ꯑꯩꯈꯣꯏꯒꯤ ꯁꯦꯀ꯭ꯌꯨꯔꯤꯇꯤ ꯑꯦꯗꯚꯥꯏꯖꯔ, ꯆꯤꯐ ꯁꯦꯀ꯭ꯔꯦꯇꯔꯤ, DGP ꯍꯥꯏꯔꯤꯁꯤ ꯑꯩꯈꯣꯏ ꯔꯤꯖꯥꯏꯟ ꯇꯧꯒꯗꯕ ꯍꯥꯏꯕ ꯋꯥꯐꯝꯁꯤꯗꯅ ꯍꯦꯟꯅ ꯄ꯭ꯔꯥꯏꯌꯣꯔꯤꯇꯤ ꯄꯤꯒꯅꯤ ꯍꯥꯏꯕ ꯑꯃꯁꯨ ꯑꯃꯨꯛ ꯌꯥꯎꯔꯤ꯫ ꯁꯤꯒꯤ ꯃꯇꯥꯡꯁꯤꯗ ꯑꯣꯖꯥ ꯁꯥꯟꯇ ꯀꯔꯤ, ꯍꯥꯏꯕꯗꯤ, ꯂꯩꯔꯤꯕ ꯑꯩꯈꯣꯏꯒꯤ ꯑꯣꯖꯥ ꯍꯦꯝꯆꯟꯗ꯭ꯔꯅꯗꯤ ꯊꯝꯕꯤꯈ꯭ꯔꯦꯀꯣ, ꯇꯣꯉꯥꯟ ꯇꯣꯉꯥꯟꯕ ꯆꯥꯎꯈꯠꯄ ꯀꯟꯇ꯭ꯔꯤꯁꯤꯡꯗ ꯇꯣꯉꯥꯟ ꯇꯣꯉꯥꯟꯕ ꯂꯤꯗꯔꯁꯤꯡꯅ ꯑꯗꯨꯃꯛ ꯁꯣꯏꯈꯤꯕ ꯂꯥꯟꯈꯤꯕ ꯌꯥꯎꯔꯕꯗꯤ ꯑꯗꯨꯃꯛ ꯁꯣꯏꯈ꯭ꯔꯦ ꯂꯥꯜꯂꯦ ꯍꯥꯏꯕꯁꯦ ꯃꯗꯨ ꯑꯗꯨꯃꯛ ꯍꯥꯏꯈꯤ꯫ ꯒꯣꯚꯔꯅꯔꯁꯨ ꯑꯗꯨꯝ ꯐꯖꯕ ꯋꯥꯍꯩꯗ ꯂꯥꯜꯂꯦ ꯍꯥꯏꯕ ꯀꯩꯁꯨ ꯀꯥꯏꯗꯦ ꯍꯥꯏꯕ ꯋꯥꯔꯣꯜꯗꯤ ꯊꯝꯕꯤꯔꯤ꯫ ꯑꯗꯨꯕꯨ ꯑꯣꯖꯥ ꯁꯥꯟꯇꯒꯤ ꯑꯦꯛꯁꯄꯦꯛꯇꯦꯁꯟꯗ ꯂꯩꯔꯤꯕ ꯁꯤꯒꯤ ꯐꯤꯕꯝꯁꯤꯗ ꯒꯣꯚꯔꯅꯔꯒꯤ ꯃꯥꯏꯀꯩꯗꯒꯤ ꯍꯥꯏꯔꯤꯕ ꯃꯤꯌꯥꯝꯅ ꯄꯥꯝꯃꯤꯕꯁꯤꯒꯤ ꯄꯣꯖꯤꯇꯤꯚ ꯔꯦꯁꯄꯣꯟꯁ ꯐꯪꯒꯅꯤ ꯍꯥꯏꯕꯒꯤ ꯊꯥꯖꯕꯁꯦ ꯑꯣꯖꯥ ꯁꯥꯟꯇ, ꯁꯤꯒꯤ ꯃꯇꯥꯡꯁꯤꯗ ꯑꯣꯖꯥ ꯁꯥꯟꯇꯒꯤ ꯀꯃꯥꯏꯅ ꯀꯔꯤ? ꯑꯩꯗꯤ, ꯑꯩ ꯋꯥꯈꯜꯗꯗꯤ ꯃꯣꯏ ꯂꯥꯜꯂꯦ ꯁꯨꯡꯍꯥꯏ ꯍꯥꯏꯔꯣꯏ, ꯁꯨꯡꯍꯥꯏ ꯍꯥꯏꯔꯣꯏ, ꯁꯨꯡꯍꯥꯏ ꯍꯥꯏꯔꯣꯏ, ꯃꯣꯏ ꯁꯤꯔꯁꯨ ꯍꯥꯏꯔꯣꯏꯕ꯫ ꯃꯔꯝꯗꯤ ꯂꯥꯜꯂꯦ ꯍꯥꯏꯕ ꯌꯥꯕ ꯃꯇꯥꯡ ꯌꯥꯝ ꯌꯥꯝꯈ꯭ꯔꯦꯕꯀꯣ꯫ ꯏꯟꯗꯤꯌꯥꯒꯤ ꯑꯥꯔꯃꯤ ꯆꯤꯐꯅ ꯗ꯭ꯔꯣꯟ ꯁ꯭ꯇ꯭ꯔꯥꯏꯛ ꯂꯩꯇꯦ ꯍꯥꯏꯁꯦ ꯃꯥ ꯂꯥꯜꯂꯦ ꯍꯥꯏꯗꯧꯅꯤꯅꯦ, ꯃꯥ ꯂꯥꯜꯂꯦ ꯍꯥꯏꯕ꯭ꯔꯥꯅꯦ? NIAꯒꯤ ꯁ꯭ꯇꯦꯠꯃꯦꯟꯗ ꯗ꯭ꯔꯣꯟ ꯁꯨꯛ ꯀꯌꯥꯅꯣ, 80 ꯍꯦꯟꯅ, 40 ꯑꯦꯔꯤꯌꯦꯜ ꯕꯣꯝꯕꯤꯡ ꯇꯧꯔꯦꯅ ꯔꯤꯄꯣꯔꯠ ꯊꯥꯒꯠꯂꯛꯑꯦ, ꯃꯣꯏ ꯂꯥꯜꯂꯦ ꯍꯥꯏꯕ꯭ꯔꯥꯅꯦ? ꯑꯁꯥꯝ ꯔꯥꯏꯐꯜꯒꯤ ꯑꯦꯛꯁ DG ꯅꯥꯌꯔꯗꯨꯅ ꯃꯥꯅ ꯉꯥꯡꯉꯤꯗꯨ ꯂꯥꯜꯂꯦ ꯍꯥꯏꯕ꯭ꯔꯥꯅꯦ? ꯍꯥꯏꯗꯤ ꯀꯅꯥꯅ ꯍꯥꯏꯍꯟꯗ꯭ꯔꯤꯅꯣꯁꯦ? ꯃꯣꯏꯅ ꯃꯁꯣꯝ ꯐꯣꯡꯉꯤꯁꯦ ꯀꯩꯒꯤꯅꯣ? ꯃꯄꯥꯡꯒꯜ ꯄꯥꯝꯕꯣꯝ ꯇꯤꯡꯗꯅ ꯃꯨꯛꯇꯅ ꯃꯅꯤꯄꯨꯔ ꯄ꯭ꯔꯖꯥ ꯎꯁꯤꯠꯇ꯭ꯔꯤꯁꯦ ꯀꯅꯥꯅꯣ? ꯄꯣꯂꯤꯇꯤꯁꯤꯌꯟ ꯃꯌꯥꯝꯅꯅꯦ꯫ ꯑꯩꯈꯣꯏ ꯁꯤ ꯍꯧꯖꯤꯛ ꯂꯩꯔꯤꯕ ꯄꯣꯂꯤꯇꯤꯁꯤꯌꯟꯁꯤꯡꯁꯦ ꯃꯣꯏꯅ ꯃꯅꯤꯄꯨꯔꯒꯤꯗꯃꯛ ꯆꯞ ꯆꯥꯕ ꯁ꯭ꯇꯦꯟ ꯂꯧꯗꯕꯒꯤꯅꯦ꯫ ꯑꯗꯨꯒ ꯄꯣꯂꯤꯇꯤꯀꯦꯜ ꯄꯥꯔꯇꯤꯁꯤꯡꯁꯤꯒꯤ ꯄꯥꯔꯇꯤ ꯄ꯭ꯔꯁꯤꯗꯦꯟꯁꯦ ꯃꯣꯏꯅ ꯈ꯭ꯋꯥꯏꯗꯒꯤ ꯆꯥꯎꯕ ꯀꯜꯄ꯭ꯔꯤꯠꯅꯦ꯫ ꯍꯧꯖꯤꯛ ꯍꯧꯖꯤꯛ ꯂꯩꯔꯤꯕ ꯈ꯭ꯋꯥꯏ ꯆꯥꯎꯕ ꯀꯜꯄ꯭ꯔꯤꯠ ꯀꯅꯥꯅꯣ ꯍꯥꯏꯗꯤ ꯄꯥꯔꯇꯤ ꯄ꯭ꯔꯁꯤꯗꯦꯟꯁꯤꯅꯦ꯫ ꯄꯥꯔꯇꯤ ꯄ꯭ꯔꯁꯤꯗꯦꯟꯅ ꯃꯥꯒꯤ ꯂꯦꯚꯦꯜꯗ ꯑꯁꯣꯝ ꯅꯥꯀꯟ ꯂꯩꯕ MLA ꯇꯔꯨꯛꯇꯨ ꯁꯣꯝꯗꯒꯤ ꯂꯩꯕ 20 25ꯁꯦ ꯄꯨꯟꯁꯤꯟꯍꯟꯕꯁꯨ ꯉꯝꯗꯅ ꯀꯅꯥ ꯃꯣꯏ ꯃꯔꯛꯇ ꯌꯥꯎꯕ ꯑꯃꯅ ꯑꯃꯨꯛ ꯑꯩꯈꯣꯏ ꯃꯌꯥꯝ ꯄꯨꯟꯁꯤꯜꯂꯨ ꯀꯥꯏꯅ ꯀꯗꯥꯏ ꯀꯔꯤ ꯑꯩ ꯒ꯭ꯌꯥꯟ ꯑꯃ ꯃꯥꯡꯉꯦꯕ꯫ ꯌꯥꯝ ꯅꯨꯡꯉꯥꯏꯕ ꯋꯥꯅꯦ ꯑꯩꯈꯣꯏꯅ CSO ꯃꯌꯥꯝꯁꯤꯅ ꯃꯤ ꯊꯋꯥꯏꯁꯦ ꯁꯦꯀ꯭ꯔꯤꯐꯥꯏꯁ ꯇꯧꯕ ꯀꯣ꯫ ꯀꯌꯥꯔꯛ ꯇꯧꯈ꯭ꯔꯦꯁꯦ ꯁꯦꯀ꯭ꯔꯤꯐꯥꯏꯁ ꯉꯁꯤ ꯉꯔꯥꯡꯗꯤ ꯆꯂꯥꯝ ꯈꯣꯡꯆꯠ ꯇꯧꯈ꯭ꯔꯦ, ꯑꯃ ꯇꯧ, ꯃꯌꯥꯝ ꯇꯧꯈ꯭ꯔꯦ꯫ ꯑꯩꯈꯣꯏ ꯄꯣꯛꯇ꯭ꯔꯤꯉꯩꯁꯨ ꯇꯧꯈ꯭ꯔꯦꯕꯁꯦꯀꯣ꯫ ꯃꯌꯥꯝ ꯁꯦꯀ꯭ꯔꯤꯐꯥꯏꯁ ꯇꯧꯈ꯭ꯔꯦ꯫ ꯃꯣꯏꯅ ꯚꯣꯠ ꯊꯥꯗꯔꯒ ꯋꯥꯗꯣ ꯑꯩꯈꯣꯏꯒꯤ ꯁꯦꯀ꯭ꯔꯤꯐꯥꯏꯁꯇꯨꯒꯤ ꯃꯇꯥꯡꯗ ꯋꯥꯁꯦ ꯉꯥꯡꯕ, ꯑꯩꯈꯣꯏ ꯃꯌꯥꯝ ꯑꯃꯨꯛ ꯈꯨꯕꯥꯛ ꯈꯨꯕ, ꯚꯣꯠ ꯑꯃꯨꯛ ꯊꯥꯗꯔ ꯃꯣꯏ ꯑꯃꯨꯛ ꯀꯥꯍꯟꯕ, ꯑꯗꯨꯒ ꯑꯃꯨꯛ ꯑꯩꯈꯣꯏꯗ ꯑꯃꯨꯛ ꯆꯩꯕ꯫ ꯅꯨꯡꯉꯥꯏ, ꯃꯣꯏ ꯃꯉꯥꯏꯔꯦ ꯅꯨꯡꯉꯥꯏꯁꯦ, ꯃꯣꯏꯗ ꯍꯦꯟꯅ ꯅꯨꯡꯉꯥꯏꯕ ꯂꯩꯇ꯭ꯔꯦ꯫ ꯍꯥꯏꯗꯤ ꯉꯁꯥꯏꯒꯤ ꯀꯃꯥꯏꯅ ꯇꯧꯒꯦꯗ, ꯂꯩꯕꯥꯛꯁꯤꯕꯨ ꯀꯅꯥꯅ ꯉꯥꯛꯏꯒꯦꯕ? ꯂꯩꯕꯥꯛ ꯉꯥꯛꯇꯣꯏꯁꯦ ꯀꯅꯥꯅꯅꯣ? CSOꯅ ꯀꯥꯏꯗ ꯂꯩꯕꯥꯛ ꯉꯥꯛꯇꯣꯏꯅꯣ? ꯉꯁꯤ ꯏꯀꯣꯅꯣꯃꯤ ꯊꯤꯔꯤꯁꯦ ꯀꯅꯥꯅꯅꯣ? ꯄꯣꯂꯤꯇꯤꯁꯤꯌꯟ꯫ ꯉꯁꯤ ꯑꯩꯈꯣꯏ ꯂꯣ ꯑꯦꯟ ꯑꯣꯔꯗꯔ ꯐꯤꯕꯝ ꯀꯥꯏ ꯀꯅꯥ? ꯄꯣꯂꯤꯇꯤꯁꯤꯌꯟ꯫ MLR, LR ꯑꯦꯛꯀꯤ ꯀꯅꯥ ꯔꯦꯁꯄꯣꯟꯁꯤꯕꯜ ꯀꯅꯥꯅꯣ? ꯄꯣꯂꯤꯇꯤꯁꯤꯌꯟ꯫ ꯍꯥ? ꯑꯗꯒꯤ ꯑꯩꯈꯣꯏꯒꯤ ꯏꯌꯦꯛ ꯏꯔꯣꯜꯗ ꯉꯁꯤ ꯀꯩꯅꯣ ꯇꯧꯔꯀꯥꯟꯗ ꯄꯩꯁꯥꯗ ꯃꯌꯦꯛ ꯆꯪꯕ ꯉꯝꯗꯕ ꯀꯅꯥꯅꯣ? ꯗꯥꯏꯇ ꯄꯣꯂꯤꯇꯤꯁꯤꯌꯟ꯫ ꯀꯅꯥ ꯇꯨꯝꯕ ꯂꯩꯔꯝꯃꯤ? ꯄꯣꯂꯤꯇꯤꯁꯤꯌꯟ꯫ ꯑꯩꯈꯣꯏ ꯃꯌꯥꯝ ꯃꯔꯛꯇ ꯏꯌꯦꯛꯀꯤ ꯌꯦꯠꯅꯕꯁꯦ ꯀꯅꯥꯅ ꯌꯦꯠꯅꯍꯜꯂꯤ? ꯄꯣꯂꯤꯇꯤꯁꯤꯌꯟ꯫ ꯑꯦꯁꯦꯝꯕ꯭ꯂꯤ ꯂꯧꯒꯗꯕ ꯔꯦꯁꯄꯣꯟꯁꯤꯕꯤꯂꯤꯇꯤ ꯉꯥꯛꯇꯅꯦ꯫ ꯑꯩꯈꯣꯏ CSOꯅ ꯊꯥꯒꯠꯂꯛꯄ ꯄꯦꯄꯔ ꯋꯥꯔꯛ ꯃꯌꯥꯝꯗꯣ ꯑꯦꯁꯦꯝꯕ꯭ꯂꯤꯗ ꯄꯨꯊꯣꯛꯄꯤꯗꯅ, ꯅꯩꯅꯕꯤꯗꯅ, ꯀꯨꯀꯤꯁꯤꯡꯅ ꯁꯤ ꯍꯥꯏꯔꯦ, ꯃꯩꯇꯩꯁꯤꯡꯅ ꯁꯨꯃꯥꯏꯅ ꯑꯣꯄꯣꯖ ꯇꯧꯏ, ꯑꯩꯈꯣꯏ ꯂꯣꯁꯦ ꯂꯩꯕꯥꯛꯀꯤ ꯐꯅꯕ ꯀꯃꯥꯏꯅ ꯉꯥꯛꯁꯤꯒꯦ ꯀꯥꯏꯅ ꯈꯟꯒꯗꯕꯗꯣ, ꯑꯗꯨ ꯄꯣꯂꯤꯇꯤꯁꯤꯌꯟ꯫ ꯀꯅꯥꯅꯅꯣ ꯁꯤ ꯇꯧꯔꯤ ꯃꯌꯥꯝꯁꯦ? ꯄꯣꯂꯤꯇꯤꯁꯤꯌꯟ꯫ ꯄꯣꯂꯤꯇꯤꯁꯤꯌꯟ ꯉꯥꯛꯇꯅꯦ꯫ ꯁꯤ CSOꯁꯤꯗꯤ ꯖꯁ ꯁꯇ꯭ꯔꯪꯒꯤ ꯈꯣꯡꯅꯥꯎꯒꯨꯝꯕꯅꯦꯕ, ꯃꯣꯏꯅ ꯃꯅꯤꯡꯗ ꯂꯩꯕ, ꯑꯩꯈꯣꯏꯅ ꯃꯃꯥꯡ ꯆꯦꯜꯍꯟꯕꯀꯣ꯫ ꯍꯧꯖꯤꯛ ꯀꯩꯅꯣꯝ ꯂꯩ ꯇꯥꯔꯗꯤ, ꯍꯧꯖꯤꯛ ꯑꯩꯅ ꯌꯥꯝ ꯀꯟꯅ ꯉꯥꯡꯉꯤꯁꯦ, ꯍꯣꯔꯦꯟ ꯐꯣꯟ ꯇꯧꯁꯜꯂꯛꯄꯁꯨ ꯈꯪꯄꯣꯠꯇꯦ꯫ ꯀꯩꯅꯣ ꯌꯥꯝ ꯀꯟꯅ ꯉꯥꯡꯉꯤꯗꯤ ꯀꯥꯏꯅꯀꯣ꯫ ꯑꯗꯨꯝ ꯇꯧꯔꯛꯀꯗꯣꯏꯅꯦ ꯃꯣꯏꯗꯤ, ꯑꯩꯈꯣꯏ ꯐꯣꯟ ꯂꯣꯏ ꯑꯣꯄꯟꯅꯤꯅ, ꯑꯩꯈꯣꯏꯅꯗꯤ ꯃꯣꯏꯗ ꯇꯧꯔꯨ ꯉꯝꯗꯦꯅ꯫ ꯉꯔꯥꯡ ꯑꯩꯈꯣꯏ ꯂꯣꯏ ꯄꯨꯟꯁꯤꯜꯂꯣ ꯍꯥꯏꯕꯗꯣ, ꯑꯩꯈꯣꯏ ꯑꯌꯥꯝꯕꯅ ꯐꯣꯟ ꯇꯧꯔꯨꯕ꯭ꯔꯣ ꯇꯥꯃꯣꯗ? ꯇꯧꯗꯦꯀꯣ꯫ ꯑꯩꯁꯨ ꯇꯧꯗꯦꯕ, ꯑꯩꯁꯨ ꯇꯧ ꯉꯝꯗꯦꯕ꯫ ꯀꯩꯅꯣ ꯑꯩꯈꯣꯏ ꯄꯨꯟꯁꯤꯜꯂꯣ ꯍꯥꯏꯕꯤꯔꯛꯏꯁꯤꯕꯨ ꯀꯩꯒꯤꯅꯣ ꯀꯥꯏꯅ ꯍꯥꯏꯕꯗꯣ, ꯑꯗꯨ ꯀꯦꯄꯥꯁꯤꯇꯤꯗꯤ ꯑꯩꯈꯣꯏꯗ ꯂꯩꯇꯦꯕ꯫ ꯋꯥꯔꯤꯕꯨꯕꯀꯣ꯫ ꯉꯁꯤ ꯌꯦꯡꯉꯨꯅꯦ, N Biren ꯁꯤꯡ ꯄꯥꯜꯂꯤꯉꯩꯗ ꯃꯤ ꯃꯌꯥꯝ ꯁꯤꯔꯦ ꯀꯣ꯫ ꯕꯤꯔꯦꯟ ꯁꯤꯡ ꯆꯩꯕ ꯌꯥꯝ ꯆꯩꯔꯦ, ꯑꯁ, ꯅꯨꯄꯤ ꯂꯣꯟꯕꯩ ꯆꯩꯔꯦ, ꯑꯀꯥꯝ ꯄꯦꯠ ꯉꯥꯡꯕꯤꯔꯦ, ꯃꯉꯣꯟꯗ ꯃꯌꯥꯝ ꯄꯦꯟ ꯄꯦꯟ ꯉꯥꯡꯉꯦ ꯃꯤꯁꯤꯡꯁꯦ꯫ ꯉꯁꯤꯗꯤ ꯃꯥ ꯑꯃꯨꯛ ꯂꯩꯇ꯭ꯔꯕꯅꯤꯅ ꯆꯩꯐꯝꯗꯣ ꯑꯃꯨꯛ ꯂꯩꯇ꯭ꯔꯦꯕ ꯃꯌꯥꯝꯁꯦꯀꯣ꯫ ꯑꯗꯣ ꯍꯧꯖꯤꯛ ꯑꯃꯨꯛ ꯃꯣꯏ ꯃꯁꯦꯟ ꯃꯔꯛꯇ ꯉꯔꯥꯡ ꯅꯍꯥꯟ ꯑꯁꯤꯗ ꯀꯥꯏꯗꯅꯣ, ꯀꯔꯤ, ꯀꯥꯏ ꯔꯤꯁꯣꯔꯠ ꯑꯃꯗ ꯃꯣꯏ 17 ꯐꯝꯃꯦꯌꯦ꯫ ꯑꯗꯨꯒ ꯊꯣꯛꯂꯛ ꯄꯨꯟꯁꯤꯜꯂꯦ, ꯑꯩꯈꯣꯏ ꯄꯨꯟꯁꯤꯜꯂꯛꯑꯦ 17, ꯇꯥꯡ 16 ꯂꯩꯉꯥꯛ ꯁꯦꯝꯃꯅꯤ ꯍꯥꯏꯔꯛꯎꯅꯦ꯫ ꯑꯩꯈꯣꯏ CSOꯗꯤ ꯗꯦꯜꯂꯤ ꯆꯠꯇ꯭ꯔꯁꯨ ꯌꯥꯏꯅ ꯃꯣꯏ ꯂꯩꯉꯥꯛ ꯁꯦꯝꯕꯗꯤ꯫ ꯑꯩꯈꯣꯏꯗꯤ ꯁꯤꯗꯩꯗ ꯀꯩꯗꯧꯕꯩ ꯀꯣꯀꯣꯃꯤ ꯗꯦꯜꯂꯤꯗ AK ꯃꯤꯁ꯭ꯔꯥꯗꯨꯕꯨ ꯑꯊꯧꯕꯅ ꯎꯅꯔꯒ ꯑꯊꯧꯕꯩ ꯋꯥ ꯀꯌꯥꯝ ꯇꯥꯗꯣꯏꯅꯣ? ꯑꯩꯈꯣꯏꯗꯤ representation of document of the people of Manipurꯗꯨ ꯄꯨꯔ ꯆꯠꯄ ꯋꯥꯅꯦ꯫ ꯑꯗꯨ ꯄꯨꯔ ꯆꯠꯄꯅꯦ꯫ ꯑꯗꯨꯒꯤ ꯃꯍꯨꯠꯇ who is supposed to take up this matter to the Government of India, to the Constitution? ꯀꯅꯥꯅ ꯇꯧꯒꯗꯕꯅꯣ? ꯑꯦꯁꯦꯝꯕ꯭ꯂꯤ ꯃꯅꯨꯡꯗꯨꯗ ꯐꯝꯃꯤꯕ ꯂꯣ ꯃꯦꯀꯔ ꯃꯌꯥꯝꯗꯨꯅ ꯑꯒꯁ ꯍꯥꯎꯁꯁꯦ ꯐꯪꯁꯟ ꯇꯧꯍꯟꯒꯗꯕꯅꯦ꯫ ꯃꯣꯏꯅ ꯑꯒꯁ ꯍꯥꯎꯁꯁꯦ ꯐꯪꯁꯟ ꯇꯧꯍꯟꯗꯕꯅꯦ꯫ ꯂꯩꯉꯥꯛ ꯂꯩꯔꯤꯉꯩꯗꯁꯨ ꯇꯧꯍꯟꯗꯦ꯫ ꯁ꯭ꯄꯤꯀꯔꯅ ꯃꯤꯅꯤꯠ ꯀꯌꯥ ꯄꯤꯔ ꯋꯥ ꯉꯥꯡꯅꯍꯟꯒꯦ? ꯃꯅꯤꯄꯨꯔꯒꯤ ꯏꯁꯨꯁꯤꯗ ꯃꯤꯅꯤꯠ ꯀꯌꯥ ꯅꯩꯅꯍꯟꯈꯤꯒꯦ? ꯅꯩꯅꯍꯟꯗꯦ꯫ ꯄ꯭ꯔꯖꯥ ꯃꯃꯤꯠ ꯄꯨꯟꯁꯤꯜꯂꯒ ꯃꯣꯏ ꯋꯥꯀꯔ ꯈꯔꯗꯨ ꯀꯣꯜꯂꯒ ꯁꯨꯝ ꯂꯩꯔꯀꯥꯟꯗ ꯁꯨꯝ ꯊꯝꯃꯛꯄꯅꯦꯕ꯫ ꯍꯧꯖꯤꯛꯅ ꯑꯃꯨꯛ ꯉꯁꯤ CSOꯅ ꯃꯄꯥꯡꯒꯜ ꯀꯟꯅ ꯉꯁꯤ ꯇꯧ ꯉꯝꯃꯤꯁꯦ, ꯀꯣꯀꯣꯃꯤ ꯃꯄꯥꯡꯒꯜ ꯀꯟꯅ ꯇꯧ ꯉꯝꯃꯤꯁꯦ ꯀꯩꯅꯣ ꯈꯪꯕ꯭ꯔꯣ? ꯂꯩꯉꯥꯛ ꯂꯩꯇꯕꯩꯅꯦꯕ꯫ Politician are powerless now. ꯃꯔꯝꯗꯤ ꯀꯩꯅꯣ ꯀꯥꯟꯗ ꯂꯩꯉꯥꯛ ꯂꯩꯔꯝ ꯇꯥꯔꯒꯗꯤ ꯐꯣꯟ ꯇꯧꯔꯛꯀꯅꯦꯕ, ꯏꯌꯥꯝꯕꯒꯤ ꯌꯨꯝꯗ ꯊꯤꯕ ꯂꯥꯛꯀꯅꯦꯕ꯫ ꯂꯥꯛꯑꯣꯏꯗ꯭ꯔꯣ? ꯇꯨꯝꯕ ꯌꯥꯔꯣꯏꯕ꯫ ILPꯗ ꯏꯌꯥꯝꯕ ꯅꯨꯃꯤꯠ ꯀꯌꯥꯅꯤ ꯊꯤ? ꯑꯩꯈꯣꯏ ꯀꯌꯥꯝ ꯂꯣꯠꯂꯤ? ꯊꯥ 3, 4 ꯑꯩꯈꯣꯏ ꯌꯨꯝ ꯍꯟꯖꯟꯗꯦ, ꯂꯣꯠꯂꯦ ꯂꯩꯌꯦꯕ ꯑꯩꯈꯣꯏꯀꯣ꯫ ꯂꯩꯉꯥꯛ ꯂꯩꯔꯝ ꯇꯥꯔꯗꯤ ꯃꯁꯤ ꯇꯧꯔꯛꯀꯅꯦꯕ꯫ ꯉꯁꯤ ꯂꯩꯉꯥꯛ ꯂꯩꯇꯕꯅꯤꯅ, ꯄꯣꯂꯤꯇꯤꯁꯤꯌꯟꯁꯤꯡꯁꯦ ꯃꯄꯥꯡꯒꯜ ꯌꯥꯎꯗ꯭ꯔꯕꯅꯤꯅꯀꯣ, CSO ꯃꯌꯥꯝ ꯄꯨꯟꯁꯤꯟꯕꯤꯌꯣꯅ ꯃꯆꯤꯟꯅ ꯍꯥꯏꯖꯕꯩ ꯋꯥꯅꯦꯕ꯫ ꯁꯤꯗ ꯑꯩꯅ ꯍꯧꯖꯤꯛꯀꯤ ꯑꯣꯅꯔꯦꯕꯜ ꯒꯣꯕꯤꯟꯗꯥꯁꯇ ꯑꯩꯅ, ꯇꯥꯃꯣ ꯒꯣꯕꯤꯟꯗꯥꯁꯇ ꯑꯩꯅ ꯕ꯭ꯂꯦꯝ ꯇꯧꯕ ꯋꯥ ꯅꯠꯇꯦꯕ꯫ ꯑꯩꯈꯣꯏꯅ ꯍꯥꯏꯅꯤꯡꯉꯤꯗꯤ ꯀꯩꯅꯣ ꯀꯥꯟꯗ, let us forget, ꯑꯩꯈꯣꯏꯒ CSOꯒ ꯒꯚꯔꯟꯃꯦꯟꯠꯒ ꯇꯨꯅꯔ ꯆꯠꯀꯗꯕꯅꯦ꯫ ꯃꯤꯉꯣꯟꯗꯩ ꯃꯇꯧ ꯇꯝꯃꯣꯕꯀꯣ꯫ ꯅꯥꯒꯥꯂꯦꯟꯗꯩ ꯃꯇꯧ ꯇꯝꯃꯣ, NSCN-IMꯗꯩ ꯃꯇꯧ ꯇꯝꯃꯣ, ꯀꯨꯀꯤꯒꯤ KPAꯗꯩ ꯃꯇꯧ ꯇꯝꯃꯣꯕꯀꯣ꯫ ꯃꯤꯒꯤꯗꯤ ꯑꯗꯨ ꯂꯥꯜꯍꯧꯕ ꯌꯥꯎꯔ ꯇꯨꯅꯔ ꯆꯠꯂꯦꯕ꯫ ꯑꯩꯈꯣꯏꯗꯤ ꯁꯣꯝꯗ ꯈꯨꯠꯂꯥꯏ ꯄꯥꯏꯗꯕ ꯑꯩꯈꯣꯏꯒ, ꯑꯩꯈꯣꯏꯒꯤ ꯀꯩꯅꯣꯁꯤꯒ ꯄꯥꯜꯂꯤꯕ ꯂꯩꯉꯥꯛ ꯑꯩꯈꯣꯏꯅ ꯊꯥꯒꯠꯈꯤꯕ, ꯑꯩꯈꯣꯏꯅ ꯑꯁꯥ ꯌꯥꯝ ꯇꯧꯖꯗꯅ ꯇꯥꯃꯣ ꯇꯥꯃꯣ ꯍꯥꯏꯅ ꯃꯅꯤꯡ ꯏꯟꯅꯔꯒ, "ꯇꯥꯃꯣꯁꯦ ꯍꯟꯗꯛꯇꯤ NRCꯁꯤ ꯇꯧꯁꯤꯀꯣ, ꯑꯩꯈꯣꯏ ꯄ꯭ꯔꯖꯥꯁꯤ ꯋꯥꯗꯣꯔꯦꯁꯦ"꯫ ꯑꯩꯈꯣꯏꯅ ꯍꯧꯗꯣꯛꯎꯗ꯭ꯔꯤꯈꯩ ꯃꯁꯥꯅ ꯈꯪꯅ ꯇꯧꯅꯤ ꯈꯟꯗꯕ ꯀꯥꯡꯕꯨꯗꯨꯅ ꯑꯩꯈꯣꯏꯕꯨ ꯀꯃꯥꯏꯅ ꯂꯩꯉꯥꯛ, ꯑꯩꯈꯣꯏꯒꯤ ꯀꯥꯏꯗꯒꯤ, ꯀꯔꯝꯕ ꯀꯟꯗꯤꯁꯟꯗ ꯃꯅꯤꯄꯨꯔꯁꯦ ꯉꯥꯛꯑꯒ ꯃꯣꯏꯅ ꯃꯅꯤꯄꯨꯔꯁꯤꯕꯨ ꯀꯔꯤ ꯁ꯭ꯇꯦꯖꯇ ꯇꯧꯒꯦ ꯍꯥꯏꯕꯅꯣ? ꯁꯤꯃ ꯄꯣꯏꯟꯠ ꯅꯝꯕꯔ 1꯫ ꯅꯝꯕꯔ 2ꯗ ꯑꯩꯅ ꯊꯝꯅꯤꯡꯉꯤꯁꯦꯀꯣ, ꯒꯚꯔꯟꯃꯦꯟꯠ ꯑꯣꯐ ꯏꯟꯗꯤꯌꯥꯁꯤꯅꯅꯦ ꯃꯅꯤꯄꯨꯔꯒꯤ ꯍꯤꯁꯇꯣꯔꯤꯀꯦꯜ ꯕꯦꯛꯒ꯭ꯔꯥꯎꯟꯁꯦ ꯑꯟꯗꯔꯁꯇꯦꯟ ꯁꯨꯡꯇꯧ ꯇꯧꯗꯦꯕ꯫ AK Mishra ꯑꯣꯏꯒꯦꯔꯥ, ꯑꯦꯅꯤ ꯍꯣꯝ ꯁꯦꯀ꯭ꯔꯦꯇꯔꯤ ꯑꯣꯏꯔꯁꯨ, ꯁꯤ ꯕꯂꯥ ꯑꯣꯏꯒꯦꯔꯥ, ꯑꯦꯅꯤꯕꯗꯤ, ꯃꯅꯤꯄꯨꯔꯒꯤ ꯀꯜꯆꯔꯦꯜ ꯍꯦꯔꯤꯇꯦꯖꯁꯦ ꯑꯟꯗꯔꯁꯇꯦꯟ ꯇꯧꯗꯦꯕ꯫ ꯑꯦꯅꯤ ꯒ꯭ꯔꯨꯞ ꯑꯃꯅ ꯆꯠꯂꯒꯅꯦ, ꯍꯦꯛꯇ ꯗꯦꯜꯂꯤ ꯆꯠꯂꯒꯀꯣ, ꯑꯦꯅꯤ ꯒ꯭ꯔꯨꯞ ꯑꯃ, CSO ꯅꯧꯒꯦꯔꯥ ꯄꯤꯛꯀꯦꯔꯥ, ꯕꯟ ꯑꯃ ꯀꯧ ꯉꯝꯕ, ꯂꯝꯕꯤ ꯑꯃ ꯊꯠꯄ ꯉꯝꯕ ꯒ꯭ꯔꯨꯞ ꯑꯃꯅ ꯆꯠꯂꯒ ꯗꯦꯜꯂꯤꯗ ꯀꯝꯃꯨꯅꯤꯇꯤ ꯔꯤꯄ꯭ꯔꯖꯦꯟꯇꯦꯁꯟ ꯑꯃ ꯍꯦꯛ ꯇꯧꯀꯥꯟꯗ ꯃꯣꯏꯗꯤ ꯍꯤꯁꯇ꯭ꯔꯤꯅꯦꯅ ꯍꯦꯛꯇ ꯂꯧꯋꯦꯕ꯫ ꯑꯗꯨꯒ ꯃꯣꯏꯒꯤ ꯑꯥꯏꯗꯤꯌꯥꯁꯤꯗ ꯌꯥꯝ ꯅꯨꯡꯉꯥꯏꯔꯤꯁꯤ ꯀꯩꯅꯣ ꯍꯥꯏꯀꯥꯟꯗ, 2500 ꯌꯔꯁꯀꯤ ꯃꯩꯇꯩꯒꯤ ꯂꯤꯒꯦꯁꯤꯁꯤ ꯃꯈꯣꯏꯅ ꯁꯄ꯭ꯔꯦꯁꯟ ꯑꯣꯏꯅ ꯎꯠꯅꯕ ꯍꯣꯠꯅꯕ ꯑꯗꯨꯒꯨꯝꯕ ꯈꯨꯠꯂꯥꯏꯗꯣ ꯉꯁꯤ ꯃꯣꯏꯅ ꯐꯪꯉꯤꯁꯤꯁꯨ ꯀꯅꯥꯅꯅꯣ? This is because of the politician only. Because ꯃꯈꯣꯏꯅ 2021ꯒꯤ ꯁꯦꯟꯁꯁ ꯇꯧꯕ ꯃꯇꯝꯗ ꯃꯈꯣꯏ ꯂꯩꯉꯥꯛ ꯂꯩꯔꯝꯕ ꯌꯥꯏ, ꯂꯩꯔꯝꯗꯕ ꯌꯥꯏ, ꯅꯨꯡꯉꯥꯏꯅ ꯐꯝꯃ ꯂꯩ, ꯃꯣꯏ ꯄ꯭ꯔꯣꯇꯦꯁ ꯇꯧꯈꯤꯗꯦ꯫ ꯋꯥꯔꯤꯕꯨꯀꯣ, ILPꯒꯤ ꯇꯧꯕ ꯀꯥꯟꯗ ꯄ꯭ꯔꯣꯇꯦꯁ ꯇꯧꯈꯤꯗꯦ꯫ ꯁꯦꯗꯨꯜꯗ ꯂꯣꯟ ꯆꯪꯍꯟꯅꯕ ꯍꯣꯠꯅꯕ ꯃꯇꯝꯗ ꯃꯤ ꯀꯌꯥꯒꯤ ꯄꯨꯟꯁꯤ ꯃꯥꯡꯈꯤ? ꯏꯌꯥꯝꯕ ꯍꯣꯏ ꯃꯇꯝ ꯑꯣꯏꯔꯝꯒꯅꯤ, ꯄꯔꯤꯈꯥ ꯊꯥꯗꯗꯅ ꯇꯣꯛꯈꯤꯕ ꯃꯤ ꯃꯌꯥꯝꯗꯣ ꯑꯗꯨꯒꯤ ꯔꯤꯖꯜꯠꯅꯦ꯫ Today, Meiteis are claiming that ꯀꯨꯀꯤꯅ IAS officer ꯃꯁꯤꯡ ꯍꯦꯜꯂꯤ, IPS ꯃꯁꯤꯡ ꯍꯦꯜꯂꯤ ꯍꯥꯏꯁꯦ꯫ ꯃꯇꯝꯗꯨꯗ ꯑꯩꯈꯣꯏ ꯄꯔꯤꯈꯥ ꯊꯥꯍꯧꯗꯕ ꯃꯌꯥꯝꯗꯣ, ꯄꯔꯤꯈꯥ ꯊꯥꯔꯝ ꯇꯥꯔꯗꯤ ꯕꯥꯏ ꯆꯥꯟꯁ ꯕꯦꯂꯦꯟꯁ ꯇꯧꯔꯝꯕ ꯌꯥꯕꯅꯦ꯫ ꯑꯩꯈꯣꯏꯗꯤ ꯄꯔꯤꯈꯥꯗꯣ ꯂꯥꯏꯔꯤꯛꯇꯣ ꯄꯥꯍꯧꯗ꯭ꯔꯦ꯫ ꯑꯩꯈꯣꯏꯅ ꯁꯣꯝ ꯅꯥꯀꯟꯗ ꯏꯌꯦꯛ ꯏꯔꯣꯜꯗꯣ ꯆꯪꯅꯕ ꯍꯣꯠꯅ ꯂꯩꯍꯧꯔꯦ꯫ ꯑꯁꯣꯝ ꯅꯥꯀꯟꯗ ꯃꯣꯏ ꯄꯔꯤꯈꯥ ꯊꯥ ꯆꯪꯈ꯭ꯔꯦꯕ꯫ ꯑꯩꯈꯣꯏꯒꯤ ꯑꯗꯨꯒꯨꯝꯕ ꯀꯩꯅꯣꯒꯤ ꯖꯦꯅꯦꯔꯦꯁꯟ ꯒꯦꯞ ꯑꯃ ꯐꯪꯉꯦꯕ꯫ ꯍꯧꯖꯤꯛꯁꯨ India government is trying to create that generation gap. Our politicians are helpless. ꯃꯣꯏ ꯀꯩꯝ ꯎꯗꯦꯕ꯫ ꯃꯣꯏ ꯀꯩꯝ ꯎꯗꯦ꯫ ꯃꯣꯏ ꯎꯔꯤꯁꯦ ꯀꯩꯅꯣ? ꯑꯩꯈꯣꯏ ꯂꯩꯉꯥꯛ ꯂꯩꯔꯀꯥꯟꯗ ꯁꯤ ꯐꯅꯕ ꯇꯧꯅꯤ, NRC ꯇꯧꯅꯤ, ꯂꯩꯉꯥꯛ ꯂꯩꯇ꯭ꯔꯗꯤ ꯑꯩꯈꯣꯏ ꯀꯩꯝ ꯇꯧꯔꯣꯏ꯫ ꯂꯩꯉꯥꯛ ꯂꯩꯇ ꯇꯥꯔꯗꯤ ꯀꯩꯅꯣ? ꯆꯠꯂꯣ, ꯀꯣꯀꯣꯃꯤ ꯅꯪ ꯔꯦꯂꯤ ꯆꯠꯂꯣ꯫ ꯆꯠꯂꯣ, ꯀꯣꯀꯣꯃꯤꯅ ꯇꯧꯔꯦꯗꯅ, ꯃꯣꯏ ꯑꯗꯨꯝ ꯌꯦꯡ ꯂꯩꯅꯤ꯫ CCSK ꯇꯧꯔꯦꯅ ꯌꯦꯡ ꯂꯩꯅꯤ꯫ ꯑꯃꯨꯀꯣ ꯇꯧꯔꯦꯅ ꯌꯦꯡ ꯂꯩꯅꯤ ꯀꯣ꯫ ꯑꯩꯈꯣꯏ ꯀꯦꯔꯣꯁꯤꯟ ꯈꯔꯒꯗꯤ ꯄꯤꯔꯛꯀꯗ꯭ꯔꯣꯀꯣ ꯑꯩꯈꯣꯏꯗ? ꯅꯣꯏ ꯍꯣꯠꯅꯩꯗꯣ ꯌꯥꯝ ꯐꯩ꯫ ꯀꯦꯔꯣꯁꯤꯟ ꯕꯦꯔꯦꯜ ꯑꯃꯗꯤ ꯑꯩꯈꯣꯏ ꯄꯥꯡꯒꯦ ꯍꯥꯏꯅ ꯄꯤꯔꯦ꯫ ꯑꯩꯈꯣꯏꯁꯨ ꯄꯩꯁꯥ ꯂꯩꯖꯗꯕꯅꯤꯅ ꯀꯦꯔꯣꯁꯤꯟ ꯕꯦꯔꯦꯜꯗꯣ ꯂꯧꯔꯨꯔꯒ ꯅꯨꯡꯗꯥꯡ ꯑꯩꯈꯣꯏ ꯉꯁꯥꯏꯒꯤ ꯂꯩꯀꯥꯏ ꯂꯩꯀꯥꯏꯒꯤ MLAꯁꯤꯡꯗꯨꯅ ꯅꯣꯏ ꯅꯣꯏ ꯋꯥꯀꯔ ꯈꯔꯗꯤ ꯊꯥꯗꯣꯔꯛꯑꯣ ꯍꯥꯏ, ꯑꯗꯨꯒꯨꯝꯕ ꯌꯥꯅꯕꯗꯤ ꯑꯩꯈꯣꯏ ꯂꯩꯒꯗ꯭ꯔꯥ? ꯑꯗꯨꯗ ꯍꯦꯟꯅ ꯋꯥꯡꯕꯗꯤ ꯂꯩꯇꯦꯕ꯫ ꯑꯗꯨꯅ ꯁꯤꯒꯤ ꯍꯣꯜ ꯔꯦꯁꯄꯣꯟꯁꯤꯕꯤꯂꯤꯇꯤꯁꯦ ꯑꯩꯈꯣꯏꯒꯤ ꯄꯣꯂꯤꯇꯤꯀꯦꯜ ꯁꯤꯁꯇꯦꯝꯁꯤꯅꯅꯦ, ꯑꯩꯈꯣꯏꯒꯤ ꯂꯩꯔꯤꯕ ꯂꯩꯉꯥꯛꯁꯤꯗ ꯔꯥꯖꯅꯤꯇꯤ ꯇꯧꯕꯤꯔꯤꯕꯁꯤꯡꯁꯤꯅ, ꯑꯩ ꯃꯣꯏꯕꯨ ꯌꯥꯝ ꯍꯨꯟꯕ ꯅꯠꯇꯦ, ꯃꯣꯏꯕꯨ ꯌꯥꯝ ꯆꯩꯕ ꯋꯥ ꯅꯠꯇꯦ꯫ ꯑꯩꯉꯣꯟꯗ ꯍꯦꯟꯅ ꯍꯩꯕ, ꯑꯩꯉꯣꯟꯗ ꯍꯦꯟꯅ ꯈꯪꯕ ꯃꯌꯥꯝꯅꯤ, ꯃꯣꯏꯒꯤ ꯃꯆꯥ ꯃꯅꯥꯎꯒꯨꯝꯕꯅꯦ ꯑꯩꯈꯣꯏꯗꯤ꯫ ꯇꯧꯕꯇꯕꯨ ꯃꯣꯏꯅ ꯇꯧꯔꯤꯕ ꯃꯑꯣꯡꯁꯦ, ꯉꯔꯥꯡꯒꯤ ꯏꯍꯧꯗꯨꯁꯨ ꯃꯣꯏꯅ ꯊꯣꯛꯂꯛꯄ, ꯃꯣꯏ ꯃꯉꯥ ꯇꯔꯨꯛꯇꯪ ꯊꯣꯛꯂꯛꯑꯒ, "ꯑꯩꯈꯣꯏ ꯂꯩꯔꯤ, ꯏꯃꯥ ꯏꯕꯦꯟ ꯁꯥ, ꯀꯣꯀꯣꯃꯤ ꯅꯣꯏ ꯌꯥꯝ ꯂꯥꯡꯒꯅꯨ, ꯑꯩꯈꯣꯏ ꯋꯥꯔꯤ ꯁꯥꯒꯦ" ꯍꯥꯏꯌꯣꯕ꯫ ꯅꯍꯥꯟꯒꯤ ꯄ꯭ꯔꯦꯁꯀꯤ ꯇꯧꯕꯗꯣ, ꯄ꯭ꯔꯦꯁꯅ ꯀꯩꯗꯧꯕꯩ ꯒꯕꯔꯅꯔꯗ ꯏꯊꯟꯗ ꯑꯦꯄ꯭ꯔꯣꯆ ꯆꯠꯇꯣꯏꯅꯣ? ꯂꯩꯔꯤꯕ ꯂꯤꯗꯔ ꯃꯌꯥꯝꯗꯣ ꯊꯣꯛꯂꯛꯑꯣ, ꯃꯣꯏ ꯆꯦꯜꯂꯛꯀꯗꯕꯅꯦ ꯑꯩꯈꯣꯏ ꯃꯅꯥꯛꯇ꯫ ꯄ꯭ꯔꯦꯁꯇ ꯁꯨꯃꯥꯏꯅ ꯇꯝꯊꯤꯅ ꯇꯧꯕꯤꯔꯦ, ꯃꯅꯤꯄꯨꯔ ꯍꯥꯏꯕ ꯃꯃꯤꯡꯁꯦ ꯁꯦꯠꯇꯣꯛꯑꯦ, ꯂꯧꯊꯣꯛꯈ꯭ꯔꯦ, ꯃꯣꯏ ꯆꯦꯜꯂꯛꯀꯗꯕꯅꯤ꯫ ꯑꯩꯈꯣꯏꯅ ꯔꯦꯁꯄꯣꯟꯁꯤꯕꯤꯂꯤꯇꯤꯅꯤ, ꯑꯩꯈꯣꯏꯅ ꯚꯣꯠ ꯂꯦꯞꯅꯕ ꯊꯣꯛꯂꯛꯄꯅꯦ꯫ ꯒꯕꯔꯅꯔꯒ ꯑꯩꯈꯣꯏꯒ ꯋꯥꯔꯤ ꯁꯥꯟꯅꯅꯤ ꯍꯥꯏꯕꯗꯤ ꯉꯝꯗ꯭ꯔꯒ, ꯑꯩꯈꯣꯏ ꯃꯌꯥꯝꯁꯦ ꯇꯣꯉꯥꯟ ꯇꯣꯉꯥꯟꯅ ꯇꯣꯈꯥꯏ ꯇꯣꯈꯥꯏ ꯂꯣꯏꯅꯃꯛ ꯃꯥꯏ ꯃꯥꯒꯤ ꯑꯦꯔꯤꯌꯥꯗ ꯂꯣꯏ ꯆꯦꯜꯍꯜꯂꯦ꯫ ꯄ꯭ꯔꯦꯁꯅ ꯃꯥ ꯑꯦꯔꯤꯌꯥ ꯆꯦꯜꯂꯦ, CSOꯅ ꯃꯥ ꯑꯦꯔꯤꯌꯥ ꯆꯦꯜꯂꯦ, ꯔꯤꯛꯁꯣ ꯊꯧꯕꯅ ꯃꯥ ꯑꯦꯔꯤꯌꯥ ꯆꯦꯜꯂꯦ, ꯕꯁ ꯗ꯭ꯔꯥꯏꯚꯔ, ꯉꯁꯤ ꯍꯥꯏꯖꯒꯦꯅꯦ, ꯃꯅꯤꯄꯨꯔꯗ ꯇꯥꯇꯥ ꯂꯣꯏꯕ ꯃꯤ ꯀꯌꯥꯝ ꯂꯩ ꯈꯪꯕꯤꯕ꯭ꯔꯥ? ꯈꯣꯡꯁꯥꯡꯒꯤ ꯂꯝꯕꯤꯁꯦ, ꯖꯤꯔꯤ ꯂꯝꯕꯤꯁꯤ ꯅꯠꯇꯕ ꯁꯣꯝ ꯅꯥꯀꯟ ꯂꯝꯕꯤꯗ ꯇꯥꯇꯥ ꯂꯣꯏꯕꯁꯤꯡꯁꯦ ꯉꯁꯤ ꯊꯧꯕ ꯉꯝꯗꯦ꯫ ꯄꯩꯁꯥꯗꯣ ꯃꯌꯥꯝ ꯇꯣꯟꯕꯅꯤꯅ ꯇꯥꯇꯥꯗꯣ ꯈꯣꯡꯁꯥꯡꯂꯣꯝꯗ ꯁꯣꯝ ꯅꯥꯀꯟꯗ ꯖꯤꯔꯤ ꯂꯝꯕꯤꯗ ꯇꯧꯔꯒ ꯌꯥꯝ ꯋꯥꯅ ꯍꯤꯡꯖꯩ ꯃꯈꯣꯏ꯫ ꯀꯩꯒꯨꯝꯕ ꯃꯣꯏꯅ ꯁꯥꯎꯔꯛꯄ ꯅꯨꯃꯤꯠꯇ ꯑꯩꯈꯣꯏ ꯒꯥꯔꯤ ꯃꯌꯥꯝꯁꯦ ꯂꯣꯏ ꯊꯧꯖꯤꯜꯂꯛꯑꯁꯤꯗ ꯒꯥꯔꯤ 20-30 ꯃꯩ ꯊꯥꯒꯦꯅꯦ ꯍꯦꯛꯇ꯫ ꯃꯅꯤꯄꯨꯔ ꯊꯥꯒꯦꯔꯥ ꯊꯥꯔꯣꯏꯔꯥ ꯇꯣꯛꯑꯣꯅꯦ, ꯍꯦꯛꯇ ꯃꯩ ꯊꯥꯅꯁꯦ꯫ ꯏꯁꯥꯅ ꯏꯁꯥꯒꯤ ꯒꯥꯔꯤ ꯃꯩ ꯊꯥꯒꯦꯕꯀꯣ꯫ ꯑꯗꯨ ꯃꯇꯝꯗꯁꯨ ꯃꯣꯏ ꯑꯗꯨꯝ ꯌꯦꯡꯉ ꯂꯩ ꯌꯥꯒꯗ꯭ꯔꯥ? ꯃꯤꯑꯣꯏꯕꯒꯤꯅꯦ ꯋꯥꯕꯒꯤ ꯄꯟꯈꯩ ꯑꯃ ꯂꯩꯌꯦꯕꯀꯣ꯫ ꯃꯈꯣꯏꯅ ꯑꯩꯈꯣꯏꯗ ꯁꯥꯟꯅꯔꯤꯁꯦ ꯍꯦꯟꯃꯟꯈ꯭ꯔꯦꯕ꯫ ꯑꯩꯈꯣꯏꯅ ꯍꯥꯏꯅꯤꯡꯉꯤꯗꯤ ꯀꯩꯅꯣ ꯍꯥꯏ ꯀꯥꯟꯗ, ꯊꯣꯛꯄꯤꯔꯛꯑꯣ, ꯂꯤꯗ ꯇꯧꯕꯤꯔꯣ, CSOꯅ ꯃꯤꯌꯥꯝꯒꯤ ꯗꯔꯀꯥꯔ ꯑꯣꯏꯕ, ꯃꯈꯣꯏꯅ ꯉꯥꯡꯕꯗ ꯆꯨꯝ ꯇꯥꯔꯗꯤ, "ꯑꯦ, ꯃꯥ ꯍꯥꯏꯔꯤꯗꯣ ꯆꯨꯝꯃꯤ, ꯀꯣꯡꯒ꯭ꯔꯦꯁ ꯍꯥꯏꯔꯤꯗꯣ ꯆꯨꯝꯃꯤ", ꯅꯠꯇ꯭ꯔꯁꯨ ꯑꯦꯅꯤ ꯀꯣꯡꯒ꯭ꯔꯦꯁ, BJP ꯋꯥꯔꯤ ꯇꯣꯛꯈ꯭ꯔꯣꯅꯦ, ꯏꯚꯟ ꯑꯦꯅꯤ ꯃꯤꯆꯝ ꯑꯃꯅ ꯍꯥꯏꯔꯛꯄꯗꯐꯥꯎ ꯆꯨꯝ ꯇꯥꯔꯗꯤ, CSO ꯍꯥꯏꯁꯤꯗꯤ ꯑꯗꯨꯒꯤ ꯁꯞꯄꯣꯔꯠꯇ ꯆꯠꯀꯦ, ꯃꯥꯅ ꯍꯥꯏꯗꯣ ꯌꯥꯏꯅꯦ, ꯑꯩꯈꯣꯏ ꯃꯤꯌꯥꯝꯅ ꯑꯩꯈꯣꯏꯒꯤ ꯁꯥꯏꯠꯇꯒꯤ ꯃꯣꯏꯗ ꯁꯞꯄꯣꯔꯠ ꯇꯧꯕ ꯆꯪꯉꯤꯅꯦꯅ ꯍꯥꯏꯕ ꯗꯔꯀꯥꯔꯗꯣ, ꯑꯗꯨꯒꯤ ꯃꯇꯨꯡ ꯏꯟꯅ ꯑꯩꯈꯣꯏꯗꯤ ꯂꯦꯞꯆꯕ ꯋꯥꯅꯦꯕ꯫ ꯁꯤꯗ ꯑꯩꯈꯣꯏꯗ ꯇꯥꯃꯣ ꯖꯤꯇꯦꯟꯗ꯭ꯔꯅ ꯀꯣꯂꯣꯝ ꯑꯃ ꯄꯥꯏꯖꯩꯁꯦ, ꯃꯥꯅ CSOꯒꯤ ꯂꯦꯇꯔ ꯍꯦꯗꯇ ꯁꯣꯏ ꯇꯧꯕ ꯋꯥꯅꯦ, ꯃꯥꯒꯤ ꯂꯣ ꯄꯋꯥꯔꯗꯤ ꯂꯩ ꯄꯣꯟꯇꯦꯕꯀꯣ꯫ ꯑꯗꯨꯕꯨ MLA ꯑꯃꯒꯤꯗꯤ ꯃꯥ ꯑꯁꯣꯛ ꯑꯃ ꯅꯞꯄꯤꯕꯀꯣ, since he has not resigned properly, ꯇꯥꯃꯣ ꯍꯥꯏꯖꯩꯁꯦꯀꯣ, ꯃꯥ ꯅꯞꯄꯤꯕ꯫ ꯑꯗꯨꯒꯤ ꯂꯦꯇꯔ ꯍꯦꯗ 40, 50, 60ꯗꯣ, ꯑꯗꯨꯒꯨꯝꯕ ꯄ꯭ꯔꯦꯁꯀꯤ ꯀꯥꯡꯕꯨꯅ ꯀꯔꯅꯥꯇꯀꯥ, ꯇꯥꯃꯤꯜ ꯅꯥꯗꯨ, ꯀꯦꯔꯦꯂꯥ, ꯀꯗꯥꯏ ꯀꯗꯥꯏꯗꯒꯤ ꯌꯨꯅꯤꯌꯟ ꯃꯌꯥꯝꯅ ꯄ꯭ꯔꯣꯇꯦꯁ ꯇꯧꯗꯅ ꯁꯤꯗ ꯍꯤꯟꯗꯨꯗ ꯍꯥꯄꯛꯇꯅ ꯈꯕꯔꯗ ꯇꯧꯔꯛꯇꯅ ꯇꯧꯋꯦ꯫ Not a single MLA has written to the governor apart from MP ꯀꯣ, ꯈꯪꯕ꯭ꯔꯥ? ꯁꯤꯡꯒꯜ ꯃꯣꯏ ꯂꯩꯔꯤꯕ 40ꯗꯣ ꯄꯨꯂꯞ ꯃꯣꯏ ꯃꯌꯥꯝ ꯁꯥꯏꯟ ꯇꯧꯔꯒ, ꯑꯦꯟꯗꯣꯔꯁ ꯇꯧꯔꯒ, ꯁꯤꯒꯤ ꯄꯣꯠꯁꯦ ꯃꯅꯤꯄꯨꯔ ꯍꯥꯏ ꯃꯃꯤꯡꯁꯦ ꯅꯣꯏ ꯂꯧꯊꯣꯛꯄꯗꯤ ꯐꯠꯇꯦ꯫ ꯑꯗꯣ ꯑꯩꯈꯣꯏꯁꯨ, ꯃꯣꯏꯁꯨ ꯍꯥꯏꯕ ꯌꯥꯏ, ꯑꯩꯈꯣꯏ ꯌꯦꯡꯕ ꯌꯥꯕ ꯌꯦꯡꯉꯦ, ꯅꯈꯣꯏꯅ ꯀꯥꯡꯄꯣꯛꯄꯤ ꯂꯝꯕꯤ ꯆꯠꯍꯟꯅꯤ ꯍꯥꯏꯔꯦ, ꯆꯠꯍꯟꯗ꯭ꯔꯦ, ꯌꯦꯡꯕ ꯌꯥꯕ ꯌꯦꯡꯉꯦ꯫ ꯑꯗꯣ ꯉꯁꯥꯏꯒꯤ ꯁꯤꯔꯣꯏ ꯂꯤꯂꯤ ꯐꯦꯁꯇꯤꯚꯦꯜꯒꯨꯝꯕ ꯑꯃ ꯁꯤꯟꯕꯗ ꯀꯣ, 10, 20, 30 ꯀ꯭ꯔꯣꯔ ꯍꯦꯟꯅ ꯁꯤꯟ ꯇꯧꯕ ꯉꯝꯃꯒ, ꯉꯁꯥꯏꯒꯤ ꯄꯨꯂꯤꯁꯀꯤ ꯊ꯭ꯔꯦꯠ ꯄꯔꯁꯦꯞꯁꯟ ꯌꯥꯎꯗꯅ ꯃꯈꯣꯏꯅ ꯃꯤꯕꯨ ꯆꯪꯍꯜꯂꯀꯥꯟꯗ, ꯃꯅꯤꯄꯨꯔꯒꯨꯝꯕ ꯁ꯭ꯇꯦꯠ ꯑꯃ ꯌꯥꯝꯅ ꯂꯤꯒꯦꯁꯤ ꯂꯩꯕ, ꯉꯁꯥꯏ ꯍꯥꯏꯕꯤꯈ꯭ꯔꯦ ꯇꯥꯃꯣꯅꯁꯨ, ꯑꯩꯈꯣꯏꯒꯤ ꯁ꯭ꯇꯦꯠꯁꯤꯅ ꯏꯟꯗꯤꯌꯥꯒꯤ ꯀꯣꯟꯁꯇꯤꯇ꯭ꯌꯨꯁꯟꯗ, ꯏꯟꯗꯤꯌꯥꯒꯤ ꯆꯥꯎꯈꯠ ꯊꯧꯔꯥꯡꯗ ꯃꯤꯡ ꯆꯠꯄꯗ ꯀꯟꯇ꯭ꯔꯤꯕ꯭ꯌꯨꯠ ꯇꯧꯔꯤꯁꯦ ꯑꯗꯨꯛꯀꯤ ꯃꯇꯤꯛ ꯌꯥꯝꯃꯦꯕ꯫ ꯁꯤꯒꯨꯝꯕ ꯃꯅꯤꯄꯨꯔ ꯍꯥꯏꯔꯤꯕ ꯄꯣꯠꯁꯤꯕꯨ ꯂꯥꯟꯅ ꯎꯍꯜꯂꯀꯥꯟꯗ, ꯉꯁꯥꯏꯒꯤ ꯑꯗꯨꯒꯨꯝꯕ, ꯀꯩ ꯍꯥꯏꯅꯤꯀꯣ, ꯅꯥꯇꯩ ꯆꯥꯗꯕ ꯃꯑꯣꯡꯗ ꯑꯩꯈꯣꯏꯗ ꯑꯃꯨꯛ ꯄꯨꯟꯁꯤꯜꯂꯤ ꯄꯨꯟꯁꯤꯟꯗꯦ ꯍꯥꯏꯔꯛꯄ, ꯃꯁꯥꯒꯤ ꯃꯊꯧꯗꯤ ꯃꯁꯛ ꯈꯪꯗꯕ ꯃꯥꯟꯕ ꯃꯑꯣꯡꯗ ꯇꯧꯔꯛꯄꯗꯨꯗꯤ ꯈꯔ ꯅꯨꯡꯉꯥꯏꯇꯦ꯫ ꯇꯥꯔꯁꯨ ꯁꯥꯎꯗꯤ ꯁꯥꯎꯅꯤꯡꯉꯝꯅꯤꯀꯣ, ꯑꯩꯈꯣꯏꯅ ꯈꯔ ꯑꯉꯥꯡꯅꯤꯅꯀꯣ꯫ ꯍꯥꯏꯇꯥꯔꯁꯨ ꯑꯁꯦꯡꯕꯅꯤ, ꯑꯉꯥꯡꯅ ꯍꯥꯏꯕꯅꯦꯅ ꯈꯟꯕꯤꯒꯅꯨꯀꯣ꯫ ꯊꯃꯣꯏꯗꯒꯤ ꯍꯥꯏꯔꯛꯄ ꯋꯥ ꯑꯁꯦꯡꯕꯅꯤ꯫ ꯉꯔꯥꯡ ꯅꯍꯥꯟꯒꯤ ꯏꯍꯧꯗꯣ ꯃꯣꯏ ꯃꯉꯥ, ꯇꯔꯨꯛ, ꯇꯔꯦꯠ, 17 ꯃꯣꯏ ꯂꯤꯡꯖꯦꯜ ꯃꯥꯟꯅꯩ, ꯁꯔꯀꯥꯔ ꯁꯦꯝꯗꯣꯔꯦ ꯍꯥꯏꯗꯣ, ꯊꯣꯛꯄꯤꯔꯣ, ꯂꯦꯞꯄꯤꯔꯣ, ꯑꯩꯈꯣꯏ ꯂꯩꯔꯤꯁꯤꯅꯤ, ꯀꯣꯀꯣꯃꯤ ꯉꯥꯛꯇꯪ ꯉꯥꯏꯈꯣ, ꯑꯩꯈꯣꯏꯒ ꯋꯥꯔꯤ ꯑꯝꯇ ꯁꯥꯒꯦ꯫ ꯃꯣꯏꯅ ꯆꯠꯄꯗ ꯀꯩꯗꯧꯔꯣ? ꯑꯩꯈꯣꯏ ꯃꯁꯤ ꯎꯈ꯭ꯔꯕꯅꯤ ꯃꯃꯥꯡꯗ ꯑꯌꯥꯝꯕ ꯀꯩꯅꯣꯗ, ꯄꯨꯂꯤꯁ ꯇ꯭ꯔꯦꯅꯤꯡ ꯁꯦꯟꯇꯔꯗ ꯕꯤꯁ꯭ꯋꯖꯤꯠꯀ, ꯑꯣꯅꯔꯦꯕꯜ ꯕꯤꯁ꯭ꯋꯖꯤꯠꯀ ꯖꯣꯏꯀꯤꯁꯟꯒ ꯃꯣꯏ ꯑꯅꯤ ꯈꯛꯇꯪ ꯂꯧꯀꯥꯟꯗ ꯑꯥꯗ ꯆꯠꯂꯒ, ꯑꯥꯗ ꯄꯥꯡꯒꯩꯗ ꯆꯠꯂꯀꯥꯟꯗ ꯃꯣꯏ ꯑꯅꯤꯒ ꯄꯨꯂꯤꯁ ꯃꯌꯥꯝꯒ ꯂꯩꯉꯥꯛ ꯂꯩꯅ ꯂꯩꯅ ꯃꯣꯏ ꯑꯅꯤ ꯈꯛꯀ ꯅꯝꯅꯕ ꯎꯈ꯭ꯔꯕꯅꯤ꯫ ꯉꯁꯤ ꯑꯩꯈꯣꯏꯅ ꯃꯤ 34, 5 ꯂꯩꯅ ꯂꯩꯅ ꯃꯣꯏꯅ ꯅꯝꯅꯕ ꯉꯝꯗ꯭ꯔꯤꯁꯦ ꯀꯩꯒꯤꯅꯣ? ꯑꯩꯈꯣꯏꯒꯤ ꯈꯨꯠ ꯄꯨꯜꯂꯤꯕ꯭ꯔꯥ, ꯃꯣꯏꯒꯤ ꯈꯨꯠ ꯄꯨꯜꯂꯤꯕ꯭ꯔꯥ ꯍꯥꯏꯗꯣ ꯄ꯭ꯔꯖꯥꯅ, MLAꯁꯤꯡꯒꯤ ꯋꯥꯔꯀꯔꯁꯤꯡꯅ ꯃꯁꯤ ꯈꯪꯕꯤꯌꯨ ꯍꯥꯏꯕꯁꯦ ꯑꯩ ꯁꯨꯃꯥꯏꯅ ꯊꯝꯖꯒꯦ꯫ ꯑꯣꯀꯦ꯫